ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 427ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯋꯥꯔꯤ ꯃꯈꯥ ꯑꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯂꯥꯎ, ꯊꯣꯔꯛꯎ, ꯅꯪꯅ ꯉꯝꯂꯕꯗꯤ ꯑꯩꯒ ꯋꯥꯔꯤ ꯁꯥꯁꯤ꯫ ꯅꯃꯥꯕꯨꯗꯤ ꯅꯪꯅ ꯄꯨꯕꯤꯈꯤꯒꯅꯨ꯫ ꯐꯠꯇꯕ ꯃꯤꯅꯨꯈꯥꯡ ꯏꯆꯥꯅꯤ ꯍꯥꯏꯗꯅ ꯀꯔꯝꯕ ꯂꯥꯏ ꯐꯠꯇꯕꯅ ꯂꯥꯡꯑꯣꯜ ꯂꯧꯔꯒ ꯑꯩꯒꯤ ꯏꯆꯥ ꯑꯣꯏꯅ ꯐꯪꯖꯈꯤꯕꯅꯣ? ꯁꯤꯔ ꯐꯥꯎꯕ ꯃꯔꯨ ꯌꯨꯏ ꯍꯥꯏꯕꯗꯣ ꯅꯪꯉꯣꯟꯗ ꯉꯁꯤꯗꯤ ꯈꯪꯂꯦꯗꯅ ꯑꯩ꯫ ꯑꯩꯕꯨ ꯀꯩꯗꯧꯁꯤꯒꯦ? ꯃꯍꯥ ꯄꯥꯞ ꯄꯤꯒꯦ, ꯃꯍꯥ ꯄꯥꯞ ꯄꯤꯒꯦ ꯑꯉꯥꯡ꯫ ꯁꯤꯔꯕꯁꯨ ꯃꯔꯨꯅ ꯌꯨꯕ꯫ ꯂꯥꯎ, ꯊꯣꯛꯂꯛꯎ꯫ ꯄꯥꯎꯊꯥꯃꯩ ꯇꯨꯡ ꯑꯗꯣꯝꯗꯒꯤ ꯃꯔꯦꯡ ꯕꯥꯜꯗꯨ ꯀꯨꯜ ꯑꯃꯅ ꯇꯥ ꯄꯥꯏꯔꯤ꯫ ꯈꯪ ꯄꯔꯦꯛ ꯈꯪ ꯃꯃꯥꯏꯗꯨ ꯂꯩꯊꯣꯛꯏ꯫ ꯃꯥꯒꯤ ꯂꯣꯏꯅꯕꯤ ꯑꯣꯏꯔꯝꯃꯤ꯫ ꯃꯃꯥ, ꯀꯔꯤꯅꯣ ꯇꯧꯔꯤꯕꯁꯤꯕꯣ? ꯋꯥꯏꯃꯄꯥ, ꯑꯗꯨ ꯀꯟꯅ ꯅꯍꯥꯛꯅ ꯂꯥꯎꯔꯤꯕꯗꯨꯕꯨ, ꯅꯁꯥꯒꯤ ꯊꯋꯥꯏ ꯃꯤꯔꯦꯜꯗꯨꯕꯨ ꯎꯍꯧꯕ꯭ꯔꯥ ꯍꯥꯏꯕꯅꯤꯗ꯫ ꯀꯔꯤꯅꯣ ꯃꯁꯤꯒꯤ ꯅꯨꯄꯤꯁꯤꯕꯨ? ꯑꯩꯅ ꯉꯁꯥꯏꯗꯒꯤ ꯂꯥꯎ ꯈꯣꯡꯗꯨꯅ ꯀꯧꯔꯤꯕꯁꯤ ꯅꯪ ꯇꯥꯗꯈꯩ ꯀꯗꯥꯏꯗ ꯂꯩꯔꯨꯒꯦ ꯍꯥꯏꯕꯅꯤꯗ꯫ ꯆꯤꯡꯈꯥ ꯐꯌꯦꯡ ꯇꯨꯔꯦꯡ ꯊꯤꯔꯛꯇ꯭ꯔꯤꯉꯩꯗ ꯑꯁꯦꯡꯕꯗꯨ ꯄꯨꯝꯅꯃꯛ ꯑꯩꯉꯣꯟꯗ ꯍꯥꯏꯌꯨ꯫ ꯑꯃꯨꯛꯇ ꯇꯞꯊꯈꯣ ꯍꯥꯏꯕꯅꯤ ꯅꯤꯄꯥ꯫ ꯑꯩ ꯉꯁꯥꯏ ꯃꯈꯩꯗꯤ ꯋꯥꯈꯜ ꯑꯁꯦ ꯇꯔꯪ ꯑꯃ ꯆꯠꯂꯨꯔꯦ꯫ ꯑꯩꯈꯣꯏꯒꯤ ꯃꯈꯥ ꯊꯪꯕ ꯌꯦꯅꯈꯥ ꯅꯍꯥꯛꯅꯁꯨ ꯏꯐꯨꯠ ꯐꯥꯎꯑꯦ ꯍꯥꯏꯔꯤꯕ ꯃꯐꯝ ꯑꯁꯤꯗ ꯂꯩꯈꯤꯗ꯭ꯔꯕꯤ ꯅꯆꯥꯅꯨꯄꯤꯒꯤ ꯈꯣꯟꯖꯦꯜꯗ ꯏꯃꯥ, ꯏꯃꯥ ꯍꯥꯏꯗꯨꯅ ꯀꯧꯕꯗꯒꯤ ꯑꯩ ꯆꯥꯛꯈꯨꯝ ꯊꯥꯗꯣꯛꯂꯝ ꯃꯈꯥ ꯊꯪꯕ ꯌꯦꯅꯈꯥꯗ ꯆꯪꯂꯨꯕꯗꯒꯤ ꯑꯩ ꯋꯥꯈꯜ ꯑꯃ ꯇꯧꯔꯨꯔꯕ ꯃꯥꯜꯂꯦ꯫ ꯍꯧꯖꯤꯛ ꯉꯥꯏꯍꯥꯛꯀꯤ ꯃꯃꯥꯡꯗ ꯋꯥꯈꯜ ꯇꯥꯔꯛꯇꯨꯅ ꯅꯪꯒꯤ ꯅꯅꯥꯛꯇ ꯆꯪꯂꯛꯂꯤꯕꯁꯤꯅꯤ꯫ ꯀꯔꯤ? ꯃꯁꯤꯗꯤ ꯑꯔꯥꯏꯕ ꯑꯃꯗꯤ ꯑꯣꯏꯔꯣꯏꯗꯧꯔꯤ꯫ ꯑꯃꯥꯏꯕ ꯇꯣꯂꯦꯟꯒ ꯇꯥꯟꯅꯗꯕ ꯌꯥꯔꯣꯏꯗꯧꯔꯤ꯫ ꯑꯗꯨꯒ ꯆꯥꯛꯈꯨꯝꯒꯤ ꯑꯦꯟꯁꯥꯡ ꯑꯃꯗꯤ ꯀꯣꯜ ꯂꯤꯛ ꯃꯌꯥꯝ ꯑꯗꯨ ꯎꯞꯊꯣꯛꯇꯨꯅ ꯄꯨꯡꯆꯥꯏ ꯆꯥꯏꯔꯒ ꯂꯩꯍꯧꯔꯤ꯫ ꯂꯥꯎ, ꯆꯪꯂꯁꯤ꯫ ꯄꯥꯎꯊꯥꯃꯩ ꯁꯥꯎꯔꯝꯕ ꯄꯨꯝꯅꯃꯛꯇꯨ ꯐꯥꯊꯖꯔꯒ ꯃꯍꯥꯛꯀꯤ ꯂꯣꯏꯅꯕꯤ ꯐꯪꯂꯕꯁꯤꯅ ꯏꯃꯨꯡ ꯑꯗꯣꯝꯗ ꯑꯗꯨꯃꯛ ꯆꯪꯈ꯭ꯔꯦ꯫ ꯅꯨꯃꯤꯠꯁꯤꯒꯤ ꯑꯍꯤꯡꯒꯤ ꯃꯇꯝ, ꯇꯣꯂꯦꯟꯒꯤ ꯃꯌꯨꯝꯗ ꯂꯨꯁꯤ ꯑꯗꯣ ꯇꯨꯝꯕ ꯌꯥꯗꯈꯩ ꯃꯃꯥ ꯑꯁꯣꯟꯕꯤ ꯑꯗꯨꯕꯨ ꯁꯦꯟꯅꯗꯨꯅ ꯃꯄꯤ ꯏꯔꯥ ꯆꯦꯟꯅ ꯃꯆꯥ ꯂꯥꯏꯉꯝ ꯑꯗꯨꯕꯨ ꯅꯤꯡꯁꯤꯡꯅ ꯀꯞꯆꯩ꯫ ꯏꯃꯥꯒꯤ ꯏꯕꯨꯡꯉꯣ ꯂꯥꯏꯉꯝ, ꯅꯃꯥ ꯑꯩꯕꯨ ꯅꯍꯥꯛꯅ ꯅꯨꯡꯁꯤꯕꯃꯛꯇ ꯑꯣꯏꯔꯕꯗꯤ ꯑꯁꯣꯏ ꯑꯉꯥꯝ ꯌꯥꯎꯗꯅ ꯏꯃꯥꯒꯤ ꯅꯥꯛꯇ ꯄꯟꯊꯥꯗꯨꯅ ꯍꯜꯂꯛꯎꯀꯣ꯫ ꯑꯩꯒꯤꯗꯤ ꯏꯆꯥ ꯑꯅꯤ ꯁꯨꯖꯕꯁꯨ ꯅꯠꯇꯦ꯫ ꯑꯩꯕꯨ ꯀꯔꯤꯅꯣ? ꯏꯆꯥ ꯑꯁꯤꯅ ꯈꯨꯖꯤꯟ ꯈꯨꯅꯥꯟꯊꯣꯡ ꯑꯁꯣꯏ ꯑꯉꯥꯝ ꯌꯥꯎꯈ꯭ꯔꯕꯗꯤ ꯑꯩꯕꯨ ꯀꯔꯤꯅꯣ ꯍꯥꯏꯕꯅꯤꯗ꯫" ꯇꯣꯂꯦꯟꯁꯨ ꯃꯤꯀꯞ ꯊꯣꯛꯂꯛꯄ ꯃꯇꯝ ꯑꯍꯤꯡ ꯆꯕꯨꯛꯁꯤꯗ ꯍꯦꯛꯅ ꯍꯦꯛꯅ ꯀꯞꯄꯒꯤ ꯃꯈꯣꯜ ꯑꯃ ꯇꯥꯔꯛꯄꯗꯒꯤ ꯍꯧꯒꯠꯂꯒ ꯌꯦꯡꯂꯨꯕ ꯀꯥꯟꯗ ꯂꯨꯁꯤ ꯑꯗꯨ ꯇꯨꯝꯗꯈꯩ ꯃꯈꯨꯠꯇ ꯐꯤ ꯑꯃ ꯄꯥꯏꯔꯒ ꯃꯃꯥ ꯑꯁꯣꯟꯕꯤꯗꯨ ꯍꯨꯃꯥꯏ ꯍꯨꯝꯅ ꯀꯞꯄꯒ ꯂꯩꯔꯝꯂꯤꯕꯗꯨ ꯎꯔꯦ꯫ ꯇꯣꯂꯦꯟꯁꯨ ꯂꯨꯁꯤꯅ ꯎꯈꯤꯅꯤ ꯈꯟꯗꯅ ꯂꯩꯊꯣꯛꯂꯒ ꯐꯛꯂꯥꯡ ꯑꯗꯨꯗ ꯃꯅꯝ ꯑꯗꯨ ꯉꯥꯅ ꯁꯣꯔ ꯑꯁꯥꯡ ꯑꯃ ꯍꯣꯟꯗꯣꯛꯆꯩ꯫ "ꯐꯤꯕꯝ ꯑꯁꯤ ꯌꯧꯁꯤꯜꯂꯛꯂꯕꯗꯤ ꯑꯩꯁꯨ ꯇꯨꯃꯤꯟꯅ ꯂꯩꯊꯕꯗꯤ ꯁꯨꯝꯂꯣꯏꯗꯧꯔꯤ꯫ ꯇꯁꯦꯡꯅ ꯑꯩꯒꯤ ꯏꯆꯥꯅꯤꯄꯥ ꯂꯥꯏꯉꯝ ꯈꯨꯗꯣꯡꯊꯤꯕ ꯇꯥꯔꯔꯦ ꯍꯥꯏꯕꯁꯤ ꯑꯩꯒꯤ ꯊꯥꯖꯕꯅꯤ꯫ ꯑꯗꯨꯕꯨ ꯇꯧꯕꯇꯕꯨ ꯃꯍꯥꯛꯀꯤ ꯃꯈꯨꯠꯇ ꯈꯨꯠꯁꯤ ꯑꯀꯣꯟꯕꯤ ꯑꯗꯨꯁꯨ ꯂꯣꯏꯅꯈ꯭ꯔꯤꯕꯅꯤ꯫ ꯃꯁꯥ ꯃꯈ꯭ꯋꯥꯡꯃꯛꯇꯗ ꯁꯤꯈ꯭ꯔꯤꯕꯅꯤ꯫ ꯈꯨꯠꯁꯤ ꯑꯀꯣꯟꯕꯤꯗꯨꯕꯨ ꯉꯥꯛꯊꯣꯛꯄ ꯉꯝꯗ꯭ꯔꯕ ꯖꯥꯠꯂꯥ? ꯍꯌꯦꯡ ꯏꯅꯨꯡ ꯇꯥꯏꯅ ꯉꯥꯜꯂꯕ ꯀꯥꯟꯗ ꯑꯩ ꯄꯥꯝꯕꯩ ꯑꯃ ꯊꯤꯗꯕ ꯌꯥꯗꯦ꯫ ꯈꯣꯌꯨꯝ ꯂꯥꯏꯃꯤꯠ ꯊꯥꯜꯂꯒ ꯌꯦꯡꯕꯁꯨ ꯉꯝꯕ ꯅꯠꯇ꯫ ꯈꯪꯗ꯭ꯔꯦꯗ꯫ ꯍꯌꯦꯡꯗꯤ ꯄꯧꯊꯥꯃꯩꯒ ꯍꯦꯛꯇꯃꯛ ꯇꯥꯟꯅꯔꯒꯦ꯫" ꯃꯇꯝꯗꯤ ꯍꯧꯖꯤꯟꯈꯤꯕꯅ ꯅꯣꯡ ꯉꯥꯜꯂꯛꯂꯤ꯫ ꯑꯌꯨꯛꯀꯤ ꯇꯔꯪ ꯑꯉꯥꯟꯕ ꯃꯍꯥꯛ ꯑꯗꯨꯁꯨ ꯈꯤꯡꯒꯥꯔꯛꯂꯤ꯫ ꯃꯇꯝ ꯑꯁꯤꯗ ꯀꯧꯕ꯭ꯔꯨ ꯆꯤꯡꯈꯣꯡ ꯑꯗꯣꯝꯗꯅꯤ꯫ ꯀꯧꯕ꯭ꯔꯨ ꯆꯤꯡ ꯑꯗꯨꯒꯤ ꯑꯀꯣꯏꯕꯗ ꯂꯩꯈꯜ ꯁꯨꯅ ꯃꯆꯨ ꯀꯌꯥꯒꯤ ꯂꯩꯁꯤꯡ ꯐꯨꯒꯥꯏꯅ ꯁꯥꯠꯂꯤꯕ ꯆꯤꯡꯈꯣꯡ ꯑꯁꯤꯗ ꯃꯤꯉꯝꯕ ꯆꯥꯎꯃꯩ, ꯇꯣꯝꯄꯣꯛ ꯑꯃꯗꯤ ꯇꯧꯊꯥꯡꯅꯨ ꯃꯈꯣꯏ ꯃꯔꯤ ꯑꯌꯨꯛ ꯌꯦꯟꯗꯥ ꯑꯉꯟꯕꯁꯤꯗ ꯂꯩꯀꯣꯜꯁꯤꯡ ꯑꯗꯨꯕꯨ ꯌꯦꯡꯅ ꯌꯦꯡꯅ ꯂꯩ꯫ ꯃꯤꯉꯝꯕꯅ, "ꯆꯥꯎꯃꯩ, ꯑꯩ ꯅꯉꯣꯟꯗ ꯉꯁꯤ ꯋꯥꯐꯝ ꯑꯃꯈꯛ ꯍꯥꯏ꯫ ꯑꯩꯈꯣꯏꯅꯁꯨ ꯃꯐꯝ ꯑꯁꯤꯗ ꯂꯩꯊꯕ ꯇꯥꯔꯕꯗꯤ ꯀꯔꯤꯒꯨꯝꯕ ꯈꯔꯗꯤ ꯃꯐꯝ ꯑꯁꯤꯗ ꯁꯦꯝꯂꯝꯁꯤ꯫ ꯑꯩꯅ ꯍꯥꯏꯕꯗꯤ ꯑꯩꯈꯣꯏꯅ ꯂꯩꯔꯝꯃꯤ ꯍꯥꯏꯕꯁꯤ ꯇꯨꯡꯒꯤ ꯃꯤꯔꯣꯜꯅ ꯐꯥꯎꯕ ꯈꯪꯍꯧꯅꯕ ꯈꯨꯗꯝ ꯑꯃꯗꯤ ꯊꯝꯂꯝꯁꯤ꯫" ꯆꯥꯎꯃꯩꯅ, "ꯏꯁ, ꯑꯗꯨꯕꯨ ꯆꯨꯝꯂꯕ꯭ꯔꯅꯤ ꯇꯥꯗ? ꯅꯪꯅ ꯍꯥꯏꯔꯤꯕꯗꯣ ꯑꯩꯗꯤ ꯊꯥꯕꯨ ꯊꯥꯖꯗꯦꯗ꯫ ꯀꯔꯤ ꯈꯨꯗꯝꯕꯨ ꯊꯝꯒꯗꯧꯔꯤꯕꯅꯣ ꯍꯥꯏꯕꯅꯤꯗ꯫ ꯏꯕꯨꯙꯧ ꯀꯧꯕ꯭ꯔꯨ ꯃꯍꯥꯛꯀꯤ ꯆꯤꯡꯀꯣꯏ ꯑꯁꯤꯗꯗꯤ ꯂꯩꯔꯥꯡ ꯀꯌꯥꯅ ꯐꯨꯒꯥꯏꯅ ꯁꯥꯠꯂꯤ꯫ ꯆꯤꯡꯃꯥꯡ ꯑꯁꯤꯗꯅ ꯎꯄꯥꯜ ꯎꯄꯥꯜ ꯑꯃꯗꯤ ꯂꯩꯇꯦꯝ ꯃꯥꯟꯅꯅ ꯍꯧꯔꯕ ꯁꯪꯕꯥꯟꯅꯔꯕ ꯅꯥꯄꯤ ꯀꯌꯥꯅ ꯂꯩꯇꯦꯡꯂꯤ꯫ ꯀꯔꯤ ꯈꯨꯗꯝꯕꯨ ꯊꯝꯒꯗꯧꯔꯤꯕꯅꯣ ꯍꯥꯏꯕꯅꯤꯗ꯫ ꯑꯗꯨꯒꯤ ꯁꯔꯨꯛꯄꯨꯗꯤꯅꯦ, ꯃꯥꯂꯦꯝ ꯂꯩꯃ ꯏꯃꯥꯅ ꯅꯪꯒꯤ ꯅꯐꯝꯗ ꯊꯥꯔꯤꯕ ꯆꯥꯡꯌꯦꯡꯁꯤꯡ ꯑꯗꯣ ꯃꯗꯨꯕꯨ ꯍꯥꯟꯅ ꯃꯥꯏ ꯄꯥꯛꯅꯕ ꯍꯣꯠꯅꯖꯧ꯫ ꯅꯪꯕꯨ ꯀꯥꯎꯔꯕ꯭ꯔꯥ? ꯇꯥꯏꯕꯪꯄꯥꯜꯁꯤꯗ ꯇꯝꯊꯤꯕꯁꯤ ꯅꯍꯥꯛ ꯅꯁꯥꯃꯛꯅꯤ ꯍꯥꯏꯗꯨꯅ ꯈꯪꯂꯤꯕ ꯅꯠꯇ꯭ꯔꯣ? ꯃꯤꯉꯝꯕꯅ, "ꯃꯁꯤꯒꯤ ꯅꯨꯄꯤꯁꯤ ꯑꯩꯅ ꯋꯥꯍꯩ ꯑꯃ ꯍꯥꯏꯕꯗ ꯌꯩꯊꯗꯨꯒꯤ, ꯆꯌꯦꯠꯅꯗꯨꯒꯤ ꯑꯗꯨꯃꯛ ꯇꯧꯕ꯫ ꯑꯩꯅ ꯍꯥꯏꯕꯗꯤꯅꯦ, ꯏꯕꯨꯙꯧ ꯀꯧꯕ꯭ꯔꯨ ꯃꯍꯥꯛꯀꯤ ꯆꯤꯡꯃꯥꯡ ꯑꯁꯤꯗ ꯅꯨꯡꯅ ꯍꯛꯂꯒ ꯆꯤꯡꯂꯥꯏꯁꯤꯡ ꯑꯁꯤꯒꯤ ꯃꯤꯇꯝꯅꯤ, ꯑꯗꯨꯒ ꯑꯩꯈꯣꯏ ꯃꯔꯤꯒꯤ ꯃꯤꯇꯝꯅꯤ, ꯐꯖꯅ ꯍꯛꯂꯒ ꯁꯦꯝꯂꯝꯁꯤ, ꯁꯥꯔꯝꯁꯤ ꯍꯥꯏꯗꯨꯅ ꯍꯥꯏꯕꯅꯤꯅꯦ ꯅꯪꯕꯨ꯫ ꯇꯨꯡꯒꯤ ꯃꯤꯔꯣꯜꯁꯤꯡꯅ ꯈꯪꯅꯍꯧꯅꯕ꯫ ꯑꯩꯕꯨ ꯀꯔꯤꯅꯣ ꯃꯥꯂꯦꯝ ꯂꯩꯃ ꯏꯃꯥ ꯃꯍꯥꯛꯅ ꯊꯥꯔꯛꯀꯗꯕ ꯆꯥꯡꯌꯦꯡꯗꯨꯕꯨ ꯑꯩꯅ ꯈꯨꯃꯥꯡ ꯆꯥꯎꯁꯤꯟꯅ ꯆꯪꯁꯤꯜꯂꯨꯕꯁꯨ ꯌꯥꯕ ꯅꯠꯇꯦ꯫" ꯇꯣꯝꯄꯣꯛꯅ, "ꯑꯣꯖꯥ ꯃꯥꯏꯕ ꯃꯤꯉꯝꯕ, ꯑꯣꯖꯥꯅ ꯍꯥꯏꯕꯁꯨ ꯍꯥꯏꯕꯅꯤ, ꯃꯗꯨꯝꯅ ꯑꯩꯁꯨ ꯇꯧꯅꯤꯡ꯫ ꯑꯗꯨꯕꯨ ꯑꯣꯖꯥ, ꯃꯐꯝ ꯑꯁ꯭ꯋꯥꯏꯗꯒꯤꯕꯨ ꯀꯗꯥꯏꯗꯒꯤ ꯅꯨꯡ ꯈꯣꯜꯂꯨꯒꯗꯕꯅꯣ, ꯑꯗꯨꯒ ꯃꯤꯇꯝꯕꯨ ꯁꯥꯒꯗꯕꯅꯣ?" ꯃꯤꯉꯝꯕꯅ, "ꯑꯗꯨꯒꯤꯗꯤ ꯀꯔꯤꯁꯨ ꯋꯥꯔꯨꯒꯅꯨꯅꯦ ꯏꯅꯥꯎ꯫ ꯀꯧꯕ꯭ꯔꯨ ꯆꯤꯡ ꯑꯁꯤꯒꯤ ꯑꯃꯝꯕ ꯂꯣꯛꯆꯞ ꯑꯁꯣꯝꯗ ꯅꯨꯡꯖꯥꯎ ꯀꯌꯥ ꯈꯤꯜꯂꯒ ꯂꯩꯔꯤꯕꯅꯤ꯫ ꯀꯧꯕ꯭ꯔꯨ ꯂꯩꯈꯥ ꯑꯁꯣꯝꯗ꯫ ꯃꯁꯤꯗꯒꯤ ꯅꯌꯥꯝꯕ ꯑꯩꯒꯤ ꯂꯦꯡꯕꯥꯟꯗ ꯍꯥꯞꯂꯒ ꯅꯨꯡꯖꯥꯎ ꯀꯌꯥ ꯑꯩꯅ ꯍꯣꯜꯂꯨꯔꯒꯅꯤ꯫ ꯑꯗꯨꯒ ꯅꯪꯅ ꯊꯧ ꯑꯁꯤ ꯄꯥꯡꯕ ꯍꯧꯔꯛꯂꯒꯗꯕꯅꯤ꯫ ꯑꯁꯨꯝꯅ ꯃꯈꯣꯏ ꯑꯗꯣ ꯃꯐꯝ ꯑꯁꯤꯗ ꯂꯦꯝꯅ ꯂꯩꯊꯣꯛꯀꯗꯕꯒꯤ ꯁꯔꯨꯛ ꯏꯕꯨꯙꯧ ꯀꯧꯕ꯭ꯔꯨ ꯆꯤꯡꯈꯣꯡ ꯑꯁꯤꯗ ꯈꯨꯗꯝ ꯈꯔꯗꯤ ꯊꯝꯂꯝꯁꯤ ꯍꯥꯏꯕꯒꯤ ꯃꯇꯥꯒꯨꯝ ꯁꯤꯜ ꯀꯌꯥꯁꯨ ꯄꯥꯡꯗꯨꯅ ꯂꯩ꯫ ꯅꯥꯀꯜ ꯑꯁꯣꯝꯅ ꯑꯌꯨꯛ ꯌꯦꯟꯗꯥ ꯑꯉꯟꯕꯁꯤꯗ ꯇꯥꯡꯌꯥꯊꯦꯜ ꯈꯨꯜꯗꯅꯤ꯫ ꯑꯃꯥꯏꯕ ꯇꯣꯂꯦꯟ ꯑꯌꯨꯛ ꯉꯟꯇꯥꯅ ꯄꯧꯊꯥꯃꯩꯒꯤ ꯃꯌꯨꯝꯗ ꯂꯥꯛꯏ꯫ ꯄꯧꯊꯥꯃꯩꯒꯤ ꯃꯌꯨꯝ ꯌꯧꯔꯕꯗ ꯄꯧꯊꯥꯃꯩ ꯑꯃꯗꯤ ꯃꯍꯥꯛꯀꯤ ꯂꯣꯏꯅꯕꯤꯗꯨ ꯃꯥꯡꯒꯣꯜ ꯑꯗꯨꯗ ꯎꯪ ꯎꯪꯗꯨꯅ ꯐꯝꯗꯨꯅ ꯂꯩꯔꯝꯃꯤ꯫ ꯇꯣꯂꯦꯟ, "ꯏꯕꯨꯡꯉꯣ ꯄꯧꯊꯥꯃꯩ꯫" "ꯑꯣꯖꯥ ꯃꯥꯏꯕ, ꯑꯣꯖꯥ ꯂꯥꯛꯄꯤꯔꯤꯕ꯭ꯔꯥ? ꯂꯦꯡꯈꯠꯄꯤꯔꯛꯎ꯫ ꯊꯥꯔꯤꯕ ꯐꯤꯗꯥ ꯑꯁꯤꯗ ꯐꯝꯕꯤꯌꯨ꯫" "ꯏꯕꯨꯡꯉꯣ ꯄꯧꯊꯥꯃꯩ, ꯅꯪꯒ ꯑꯩ ꯑꯔꯨꯕ ꯋꯥꯐꯝ ꯑꯃ ꯇꯥꯟꯅꯗꯕ ꯌꯥꯗ꯭ꯔꯦ ꯍꯥꯏꯗꯨꯅ ꯂꯥꯛꯂꯤꯕꯅꯤ꯫ ꯑꯩ ꯅꯤꯄꯦ, ꯆꯠꯂꯣ꯫ ꯆꯥꯗꯣ ꯈꯔ ꯂꯣꯜꯂꯣ꯫ ꯑꯌꯨꯛ ꯉꯟꯇꯥꯁꯤꯗ ꯑꯣꯖꯥ ꯃꯥꯏꯕꯁꯤ ꯆꯥꯒꯤ ꯊꯧꯒꯜ ꯇꯧꯁꯤ꯫ ꯃꯥꯒꯤ ꯂꯣꯏꯅꯕꯤꯗꯨ ꯏꯃꯨꯡ ꯑꯗꯣꯝꯗ ꯆꯪꯈ꯭ꯔꯦ꯫ ꯄꯥꯎꯊꯥꯃꯩꯅ, "ꯑꯣꯖꯥ, ꯑꯩꯁꯨ ꯑꯣꯖꯥꯒ ꯇꯥꯟꯅꯒꯗꯕ ꯋꯥꯐꯝ ꯈꯔ ꯂꯩꯔꯤ꯫" "ꯑꯦ, ꯏꯕꯨꯡꯉꯣ ꯄꯥꯎꯊꯥꯃꯩ, ꯅꯪꯒꯤ ꯋꯥꯐꯝ ꯑꯗꯨꯕꯨ ꯉꯥꯏꯈꯣ꯫ ꯑꯩꯒ ꯇꯥꯟꯅꯗꯕ ꯌꯥꯗꯕ ꯑꯃ ꯂꯩꯔꯤ꯫ ꯑꯩꯅ ꯃꯨꯟꯅ ꯈꯜꯂꯕ ꯃꯇꯨꯡ, ꯑꯩꯒꯤ ꯈꯪꯖ ꯍꯩꯖꯕ ꯂꯧꯁꯤꯡ ꯀꯌꯥ ꯁꯤꯖꯤꯟꯅꯔꯕ ꯃꯇꯨꯡꯗ, ꯑꯩꯒꯤ ꯋꯥꯈꯜ ꯄꯨꯛꯅꯤꯡ ꯑꯁꯤꯗ ꯆꯦꯠꯅ ꯊꯥꯖꯔꯤ꯫ ꯑꯩꯒꯤ ꯈꯣꯡ ꯁꯥꯟꯈ꯭ꯔꯤꯕ ꯏꯆꯥꯅꯤꯄꯥ ꯂꯥꯏꯉꯝꯗꯣ ꯈꯨꯗꯣꯡꯊꯤꯕ ꯑꯃꯗ ꯇꯥꯔꯤ꯫ ꯂꯧꯉꯝ ꯂꯥꯡ ꯌꯦꯛꯅꯕꯒꯤ ꯂꯥꯡꯗ ꯃꯍꯥꯛ ꯊꯨꯗꯨꯅ ꯂꯩꯔꯦ ꯍꯥꯏꯕꯁꯤ ꯑꯩꯒꯤ ꯊꯥꯖꯕꯅꯤ꯫ ꯅꯪ ꯃꯁꯤꯗ ꯃꯇꯦꯡ ꯈꯔꯗ ꯑꯣꯏꯔꯕꯁꯨ ꯑꯩꯒꯤ ꯄꯥꯡꯕꯤꯌꯨꯗꯅ ꯏꯕꯨꯡꯉꯣ꯫" ꯄꯥꯎꯊꯥꯃꯩꯅ, "ꯑꯣꯖꯥ ꯃꯥꯏꯕ, ꯀꯔꯤꯁꯨ ꯈꯪꯖ ꯍꯩꯖꯗꯕ ꯅꯅꯥꯎ ꯑꯄꯪꯕ ꯑꯩꯅꯕꯨ ꯀꯔꯤ ꯃꯇꯦꯡ ꯄꯥꯡꯖꯒꯗꯕꯅꯣ? ꯅꯅꯥꯎꯅ ꯄꯥꯡꯕ ꯉꯝꯒꯗꯕ ꯁꯦꯜꯕꯨ ꯂꯩꯒꯗ꯭ꯔꯅꯦ? ꯑꯗꯨꯕꯨ ꯉꯥꯏꯈꯣꯅꯦ ꯑꯣꯖꯥ꯫ ꯑꯣꯖꯥꯗꯤ ꯈꯣꯌꯨꯝ ꯂꯥꯏꯃꯤꯠ ꯊꯥꯗꯨꯅ ꯃꯇꯝ ꯄꯨꯝꯅꯃꯛꯇ ꯃꯐꯝ ꯈꯨꯗꯤꯡꯃꯛ ꯌꯦꯡꯕꯁꯨ ꯉꯝꯂꯤꯕꯅꯤ꯫ ꯀꯔꯤ ꯀꯔꯝ ꯈꯨꯗꯣꯡꯊꯤꯕ ꯇꯥꯔꯒꯦ ꯍꯥꯏꯕꯗꯨꯃꯇꯪꯗꯤ ꯌꯦꯡꯕꯤꯕ ꯌꯥꯏꯗꯅ ꯑꯣꯖꯥꯅꯁꯨ꯫" "ꯏꯕꯨꯡꯉꯣ ꯄꯥꯎꯊꯥꯃꯩ, ꯃꯗꯨꯒꯤ ꯒꯇꯤ ꯑꯩꯉꯣꯟꯗ ꯂꯩꯇꯦ꯫ ꯏꯁꯥꯒꯤ ꯁꯅꯥꯈꯨꯜꯗ ꯑꯃꯨꯛ ꯍꯟꯅ ꯆꯠꯄꯁꯨ ꯌꯥꯔꯣꯏ꯫ ꯑꯗꯨꯗ ꯅꯠꯇꯅ ꯁꯅꯥꯈꯨꯜꯒꯤ ꯃꯔꯝꯗ ꯑꯩꯅ ꯂꯥꯏꯃꯤꯠ ꯊꯥꯜꯂꯒ ꯌꯦꯡꯕꯁꯨ ꯌꯥꯔꯣꯏ꯫ ꯑꯩꯒꯤ ꯏꯆꯥꯅꯤꯄꯥꯗꯣ ꯁꯅꯥꯈꯨꯜꯗꯤ ꯌꯧꯈ꯭ꯔꯕꯅꯤ꯫ ꯅꯪꯅ ꯑꯩꯅ ꯍꯥꯏꯒꯗꯧꯔꯤꯕ ꯃꯇꯦꯡ ꯑꯁꯤꯃꯇꯪ ꯄꯥꯡꯕꯤꯌꯨ꯫ ꯅꯪ ꯅꯠꯇꯅ ꯀꯅꯥꯅ ꯈꯨꯜ ꯑꯁꯤꯒꯤ ꯃꯤꯑꯣꯏ ꯑꯃꯠꯇꯅ ꯑꯩꯒꯤ ꯃꯇꯦꯡ ꯄꯥꯡꯕ ꯉꯝꯒꯗꯕ ꯂꯩꯇꯦ꯫" "ꯍꯦꯛꯇꯃꯛ ꯍꯥꯏꯕꯤꯌꯨ, ꯀꯔꯤ ꯃꯇꯦꯡꯅꯣ ꯅꯅꯥꯎ ꯄꯥꯡꯖꯒꯦ?" "ꯑꯁꯨꯝ ꯇꯧꯕꯅꯤ ꯏꯕꯨꯡꯉꯣ, ꯅꯪ ꯆꯌꯣꯜ 2ꯒꯤ ꯈꯣꯡꯆꯠ ꯑꯃ ꯁꯅꯥꯈꯨꯜ ꯃꯥꯏꯀꯩ ꯄꯥꯡꯅ ꯆꯠꯂꯣ꯫ ꯑꯗꯨꯒ ꯑꯩꯒꯤ ꯏꯆꯥꯅꯤꯄꯥ ꯂꯥꯏꯉꯝꯒꯤ ꯈꯣꯡꯒꯨꯜ ꯅꯪꯅ ꯑꯃꯨꯛꯇ ꯂꯤꯕꯤꯔꯨꯆꯣ꯫ ꯅꯪꯅ ꯆꯠꯂꯕꯗꯤ ꯁꯣꯏꯗꯅ ꯃꯍꯥꯛ ꯑꯗꯣ ꯑꯋꯥꯐꯝꯗ ꯇꯥꯔꯝꯂꯕꯁꯨ, ꯌꯥꯔꯧ ꯂꯥꯡꯗ ꯊꯨꯔꯝꯂꯕꯁꯨ, ꯑꯃꯨꯛ ꯍꯟꯅ ꯅꯍꯥꯛꯅ ꯃꯍꯥꯛꯄꯨ ꯐꯪꯂꯗꯨꯅ ꯃꯍꯥꯛꯀꯤ ꯑꯋꯥꯕꯗꯨ ꯀꯣꯛꯍꯜꯂꯗꯨꯅ ꯃꯐꯝ ꯑꯁꯤ ꯇꯝꯅ ꯄꯨꯔꯛꯄ ꯉꯝꯒꯅꯤ ꯍꯥꯏꯕꯁꯤ ꯑꯩꯅ ꯊꯥꯖꯕꯅꯤ꯫" "ꯑꯣꯖꯥ ꯃꯥꯏꯕ, ꯑꯩꯕꯨ ꯃꯪꯂ ꯇꯥꯏꯕꯪꯂ? ꯑꯣꯖꯥꯒꯨꯝꯅ ꯑꯩ ꯈꯪ ꯍꯩꯗꯨꯅ ꯃꯍꯩ ꯃꯁꯤꯡ ꯍꯩꯕꯁꯨ ꯅꯠꯇꯦ, ꯃꯐꯝ ꯑꯗꯨꯒꯤ ꯂꯝꯕꯤꯁꯨ ꯈꯪꯕ ꯅꯠꯇꯦ꯫ "ꯑꯩ ꯃꯗꯨꯃꯗꯤ ꯉꯝꯖꯔꯣꯏ, ꯑꯩꯕꯨ ꯋꯥꯔꯧꯕꯤꯒꯅꯨ ꯑꯣꯖꯥ ꯃꯥꯏꯕ꯫ ꯑꯩꯒꯤꯁꯨ ꯌꯨꯝ ꯑꯁꯤꯗ ꯑꯋꯥꯕ ꯀꯣꯡꯒꯥꯏ ꯍꯧꯖꯤꯛ ꯇꯥꯔꯒ ꯂꯩꯔꯤꯕꯅꯤ, ꯑꯣꯖꯥꯅ ꯍꯦꯟꯅꯁꯨ ꯈꯪꯕꯤꯔꯤꯕꯅꯤ꯫" ꯇꯣꯂꯦꯟ ꯇꯨꯃꯤꯟꯅ ꯂꯩ꯫ ꯄꯥꯎꯊꯥꯃꯩꯅ ꯉꯔꯥꯡ ꯊꯣꯛꯈꯤꯕꯗꯨꯒꯤ ꯃꯔꯝꯗ ꯇꯣꯂꯦꯟꯗ ꯀꯨꯞꯊꯅ ꯍꯥꯏ, "ꯑꯣꯖꯥ ꯃꯥꯏꯕ, ꯆꯥ ꯐꯥꯟꯕꯤꯌꯨ꯫ ꯃꯄꯥ, ꯁꯤ ꯆꯥꯁꯤꯗ ꯂꯩꯔꯤ꯫" ꯄꯥꯎꯊꯥꯃꯩꯅ, "ꯑꯣꯖꯥ ꯃꯥꯏꯕ, ꯅꯅꯥꯎꯅ ꯍꯥꯏꯔꯤꯕꯁꯤ ꯑꯃꯨꯛꯇ ꯃꯨꯟꯅ ꯈꯟꯊꯕꯤꯌꯨ꯫ ꯑꯣꯖꯥꯒꯤ ꯃꯇꯦꯡꯗꯨꯃꯗꯤ ꯅꯅꯥꯎꯅ ꯄꯥꯡꯕ ꯉꯝꯖꯔꯣꯏ, ꯉꯝꯂꯣꯏꯗꯕꯅꯤ, ꯉꯝꯂꯣꯏ ꯍꯥꯏꯗꯨꯅ ꯑꯩ ꯍꯥꯏꯖꯔꯤ꯫" ꯇꯣꯂꯦꯟꯅ ꯁꯣꯔ ꯁꯥꯡꯅ ꯍꯣꯟꯊꯔꯒ ꯆꯥ ꯑꯗꯨ ꯄꯥꯏ꯫ ꯊꯨꯝ ꯑꯗꯨ ꯈꯔ ꯌꯥꯛꯇꯛ ꯇꯧꯏ꯫ ꯃꯈꯣꯏꯒꯤ ꯇꯝꯌꯥꯊꯦꯜ ꯈꯨꯜ ꯑꯁꯤꯗꯗꯤ ꯆꯥ ꯑꯁꯤ ꯆꯤꯅꯤꯒꯤ ꯃꯍꯨꯠꯇ ꯊꯨꯝꯅ ꯃꯍꯨꯠ ꯁꯤꯟꯗꯨꯅ ꯍꯥꯞꯂꯤꯕꯅꯤ꯫ "ꯈꯩꯇꯪ ꯌꯥꯛꯏꯗꯅ ꯏꯕꯦꯝꯃ ꯅꯪꯒꯤ ꯆꯥꯁꯤꯗꯤ꯫ ꯃꯁꯤꯅ ꯇꯥꯛꯄꯗꯤ, ꯑꯩ ꯑꯃꯗꯤ ꯅꯪꯒꯤ ꯅꯄꯨꯔꯣꯏꯕꯅ ꯈꯟꯅꯔꯤꯕ ꯊꯕꯛ ꯑꯁꯤ ꯈꯔ ꯊꯨꯅꯃꯛ ꯄꯥꯡꯊꯣꯛꯎ ꯍꯥꯏꯗꯨꯅ ꯇꯥꯛꯄꯅꯤꯗꯅ" ꯍꯥꯏꯔꯒ ꯇꯣꯂꯦꯟ ꯑꯗꯨ ꯅꯣꯛꯏ꯫ ꯄꯥꯎꯊꯥꯃꯩꯒꯤ ꯅꯨꯄꯤꯁꯨ ꯅꯣꯛꯏ꯫ ꯇꯣꯂꯦꯟꯅ ꯍꯥꯏꯔꯤꯕ ꯋꯥ ꯑꯁꯤ ꯀꯔꯤꯅꯣ, ꯀꯔꯤ ꯋꯥꯍꯟꯊꯣꯛꯅꯣ ꯍꯥꯏꯕꯗꯨꯗꯤ ꯄꯥꯎꯊꯥꯃꯩꯅ ꯈꯪꯖꯗꯦ꯫ "ꯏꯕꯨꯡꯉꯣ ꯄꯥꯎꯊꯥꯃꯩ, ꯅꯌꯥꯝꯕ ꯑꯩꯁꯨ ꯍꯜꯂꯒꯦ꯫ ꯑꯩꯕꯨ ꯑꯁ꯭ꯋꯥꯏ ꯐꯥꯎꯕ ꯊꯤꯟꯗꯣꯛꯂꯨ ꯂꯥꯎꯗꯅ꯫" ꯄꯥꯎꯊꯥꯃꯩ ꯆꯥ ꯑꯗꯣ ꯑꯅꯤꯔꯛ ꯑꯍꯨꯝꯂꯛ ꯁꯤꯡꯂꯒ ꯇꯣꯂꯦꯟꯒ ꯊꯣꯛꯃꯤꯟꯅꯔꯦ꯫ ꯇꯣꯂꯦꯟ ꯃꯈꯨꯠꯇꯣ ꯇꯨꯝꯕꯨꯅꯅ ꯄꯨꯜꯂꯒ ꯄꯥꯎꯊꯥꯃꯩꯅ ꯅꯣꯛꯐꯦꯠ ꯇꯧꯅ ꯍꯥꯏ, "ꯏꯕꯨꯡꯉꯣ ꯄꯥꯎꯊꯥꯃꯩ, ꯅꯪꯅ ꯀꯔꯤꯒꯤ ꯀꯤꯊꯤ ꯀꯤꯔꯨꯝ ꯇꯧꯔꯤꯕꯅꯣ? ꯅꯪꯒꯤ ꯌꯨꯝ ꯑꯁꯤꯗ ꯍꯧꯖꯤꯛ ꯇꯧꯔꯤꯕꯁꯤꯗꯤ ꯀꯔꯤꯁꯨ ꯇꯧꯔꯔꯣꯏꯅꯤ ꯏꯕꯨꯡꯉꯣ꯫ ꯉꯔꯥꯡ ꯅꯪꯒꯤ ꯂꯣꯏꯅꯕꯤꯗ ꯎꯍꯟꯈ꯭ꯔꯤꯕ, ꯊꯦꯡꯅꯔꯤꯕ ꯑꯄꯨꯅꯕ ꯑꯃꯅ ꯄꯨꯔꯤꯕꯗꯣ, ꯃꯗꯨ ꯅꯪꯒꯤ ꯅꯆꯥꯅꯨꯄꯤꯒꯤ ꯊꯋꯥꯏ ꯃꯤꯔꯦꯜꯗꯨꯅ ꯑꯔꯣꯏꯕ ꯑꯣꯏꯅ ꯃꯃꯥ ꯑꯁꯤꯗ ꯑꯃꯨꯛꯇꯪ ꯎꯅꯖꯅꯤꯡꯗꯅ ꯕꯤꯗꯥꯏ ꯈꯨꯠꯁꯥ ꯍꯥꯏꯔꯝꯂꯕꯅꯤ꯫ ꯑꯃꯨꯛ ꯍꯜꯂꯛꯂꯔꯣꯏ ꯅꯆꯥꯅꯨꯄꯤꯒꯤ ꯊꯋꯥꯏ ꯃꯤꯔꯦꯜꯗꯣ꯫ ꯑꯗꯨꯒ ꯃꯇꯝ ꯈꯔꯒꯤ ꯃꯇꯨꯡ ꯏꯐꯨꯠ ꯑꯁꯤ ꯑꯗꯨꯃꯛ ꯐꯨꯟꯖꯟꯈ꯭ꯔꯒꯅꯤ ꯃꯊꯟꯇ, ꯑꯃꯨꯛ ꯍꯟꯅꯁꯨ ꯐꯥꯎꯔꯛꯂꯔꯣꯏꯗꯕꯅꯤ꯫ ꯑꯗꯨꯒ ꯌꯥꯝꯅ ꯅꯨꯡꯉꯥꯏꯕ ꯄꯥꯎ ꯑꯃꯅꯤ, ꯅꯪꯅ ꯀꯔꯤꯒꯨꯝꯕ ꯑꯩꯒꯤ ꯏꯆꯥꯅꯤꯄꯥ ꯑꯁꯤꯕꯨ ꯈꯣꯡꯒꯨꯜ ꯂꯤꯕ ꯆꯠꯄ ꯇꯥꯔꯕꯗꯤ, ꯏꯆꯥꯅꯤꯄꯥ ꯑꯁꯤꯕꯨ ꯅꯍꯥꯛꯅ ꯄꯥꯝꯕꯩ ꯑꯃ ꯅꯠꯇ꯭ꯔꯒꯅ ꯑꯃ, ꯑꯐ ꯐꯠꯇ ꯄꯨꯝꯅꯃꯛ ꯅꯍꯥꯛꯅ ꯃꯥꯌꯣꯛꯅꯔꯒ ꯑꯃꯨꯛ ꯍꯟꯅ ꯑꯩꯒꯤ ꯈꯨꯠꯇ ꯁꯤꯟꯅꯕ ꯉꯝꯕ ꯇꯥꯔꯕꯗꯤ, ꯑꯩꯅ ꯉꯁꯤ ꯋꯥꯁꯛꯇꯨꯅ ꯍꯥꯏꯔꯤꯕꯁꯤꯅꯤ, ꯇꯥꯝꯌꯥꯊꯦꯜ ꯈꯨꯜ ꯑꯁꯤꯕꯨ ꯀꯣꯜꯂꯤꯕ ꯈꯣꯌꯨꯝ ꯂꯥꯏ ꯃꯍꯥꯛꯄꯨ ꯄꯟꯗꯨꯅ ꯋꯥꯁꯛꯂꯤꯕꯁꯤ, ꯅꯪꯒꯤ ꯂꯣꯏꯅꯕꯒꯤ ꯄꯤꯕꯨꯛꯅꯨꯡꯗ ꯃꯤꯇꯝꯕ ꯍꯧꯈ꯭ꯔꯕ ꯑꯉꯥꯡ ꯅꯋꯥ ꯄꯥꯔꯤ ꯑꯗꯣ, ꯃꯗꯨꯒꯤ ꯊꯋꯥꯏ ꯃꯤꯔꯦꯜ ꯑꯩꯅ ꯍꯥꯞꯄꯁꯨ ꯉꯝꯒꯅꯤ꯫ ꯑꯩꯅ ꯃꯗꯨ ꯊꯋꯥꯏ ꯃꯤꯔꯦꯜ ꯄꯤꯒꯅꯤ꯫ ꯅꯪ ꯃꯨꯟꯅ ꯈꯜꯂꯨ꯫ ꯅꯌꯥꯝꯕ ꯆꯠꯂꯤ꯫" ꯇꯣꯂꯦꯟ ꯄꯥꯎꯊꯥꯃꯩꯒꯤ ꯃꯔꯦꯡꯕꯥꯗ ꯃꯈꯨꯠꯅ ꯄꯣꯞ ꯄꯣꯞ ꯊꯥꯔꯝꯂꯒ ꯆꯠꯈ꯭ꯔꯦ꯫ ꯄꯥꯎꯊꯥꯃꯩꯁꯨ ꯇꯣꯂꯦꯟꯅ ꯆꯠꯈꯤꯕꯗꯨꯗ ꯃꯌꯥ ꯀꯥꯔꯒ ꯑꯉꯛꯄ, ꯊꯥꯖꯗꯕ ꯑꯃꯗꯤ ꯃꯁꯥꯁꯤꯗ ꯀꯤ ꯍꯪꯒꯣꯏꯕꯒꯤ ꯃꯑꯣꯡꯗ ꯃꯥꯏ ꯃꯥꯏꯊꯣꯡ ꯑꯁꯤ ꯀꯤ ꯍꯪꯒꯣꯏꯕ ꯃꯥꯏꯊꯣꯡ ꯄꯨꯅ ꯉꯛꯅ ꯌꯦꯡꯉꯒ ꯂꯩꯍꯧꯏ꯫ ꯉꯁꯤ ꯇꯣꯂꯦꯟꯅ ꯍꯥꯏꯔꯝꯂꯤꯕ ꯋꯥꯐꯝ ꯑꯁꯤ ꯀꯔꯤꯅꯣ? ꯇꯣꯂꯦꯟ ꯑꯁꯤꯕꯨ ꯃꯁꯥꯒꯤꯗꯃꯛꯇꯅꯕꯨ ꯍꯥꯏꯔꯕꯗꯤ ꯐꯠꯇꯕ ꯊꯕꯛ ꯀꯌꯥ ꯇꯧꯔꯣ ꯍꯥꯏꯔꯕꯁꯨ ꯇꯧꯒꯗꯧꯔꯤꯕ꯭ꯔꯥ ꯍꯥꯏꯕꯁꯤꯒꯤ ꯋꯥꯍꯪ ꯄꯥꯎꯊꯥꯃꯩꯒꯤ ꯃꯁꯥꯗ ꯍꯪꯂꯔꯤ꯫ ꯇꯁꯦꯡꯅ ꯍꯥꯏꯔꯕꯗ ꯇꯣꯂꯦꯟꯅ ꯍꯥꯏꯔꯝꯂꯤꯕꯁꯤꯗꯤ ꯑꯃꯒꯤꯁꯨ ꯑꯃꯒꯤꯁꯨ ꯐꯅꯕꯒꯤꯅꯤ꯫ ꯑꯃꯗꯤ ꯃꯍꯥꯛꯀꯤ ꯃꯆꯥꯅꯤꯄꯥ ꯂꯥꯏꯉꯝꯅ ꯃꯇꯝꯒꯤ ꯀꯥꯡꯂꯣꯟ ꯍꯥꯏꯔꯤꯕ ꯂꯥꯏꯒꯤ ꯂꯥꯏꯔꯤꯛ ꯑꯗꯨ ꯄꯨꯔꯛꯄ ꯉꯝꯕ ꯇꯥꯔꯕꯗꯤ ꯄꯥꯎꯊꯥꯃꯩꯒꯤ ꯃꯆꯥ ꯄꯤꯕꯨꯛꯅꯨꯡꯗ ꯅꯥꯎꯍꯨꯔꯤꯕꯁꯤꯕꯨ ꯊꯋꯥꯏ ꯍꯥꯞꯄꯁꯨ ꯉꯝꯒꯗꯧꯔꯤꯕꯅꯤ꯫ ꯃꯗꯨ ꯄꯨꯝꯅꯃꯛ ꯃꯔꯤ ꯂꯩꯅꯅ ꯑꯃꯥꯏꯕ ꯇꯣꯂꯦꯟꯅ ꯁꯝꯖꯤꯟꯅ ꯍꯥꯏꯔꯝꯕꯒꯤ ꯋꯥꯅꯤ꯫ ꯃꯗꯨꯒꯤ ꯄꯥꯎꯊꯥꯃꯩꯅꯗꯤ ꯈꯪꯖꯕ ꯅꯠꯇꯦ꯫ ꯃꯇꯝꯗꯤ ꯍꯧꯖꯤꯟꯈꯤ꯫ ꯅꯨꯡꯊꯤꯜꯒꯤ ꯃꯇꯝ, ꯅꯨꯡꯁꯥ ꯍꯥꯏꯊꯔꯛꯄ ꯄꯨꯡ 2ꯒ ꯇꯥꯁꯤꯜꯂꯛꯄ ꯃꯇꯝꯗꯨ ꯌꯧꯁꯤꯜꯂꯛꯂꯦ꯫ ꯑꯁꯣꯝꯗꯅ ꯆꯤꯡꯃꯤꯅ ꯄꯥꯛꯅ ꯀꯣꯏꯅ ꯈꯨꯟꯗꯥꯕ ꯃꯐꯝ ꯑꯗꯨꯗꯅꯤ꯫ ꯀꯥꯔꯣꯡꯗꯤ ꯂꯣꯟ ꯂꯤꯒ ꯈꯪꯅꯗꯕ ꯃꯤꯑꯣꯏ ꯀꯌꯥꯒ ꯂꯩꯕꯅꯤ ꯑꯃꯗꯤ ꯆꯠꯅꯕꯤ ꯀꯥꯡꯂꯣꯟ, ꯆꯤꯟꯖꯥꯛ ꯆꯥꯛꯊꯥꯒ ꯃꯥꯟꯅꯗꯕ ꯃꯐꯝ ꯑꯁꯤꯗ ꯂꯩꯕꯗ ꯃꯍꯥꯛꯇꯤ ꯇꯥꯏꯑꯣꯟꯅꯔꯤ꯫ ꯅꯣꯡꯃꯈꯛꯀꯤ ꯃꯇꯝ ꯂꯩꯔꯛꯄꯁꯤꯗ ꯃꯍꯥꯛ ꯍꯧꯖꯤꯛꯄꯨꯗꯤ ꯂꯥꯏ ꯄꯥꯔꯤꯒ ꯂꯩꯃꯤꯟꯅꯔꯤꯕꯅꯤ꯫ ꯂꯥꯏ ꯄꯥꯔꯤ ꯃꯉꯥꯏꯔꯦ ꯃꯤꯇꯩꯂꯣꯟ ꯈꯪꯗꯨꯅ ꯀꯥꯔꯣꯡꯒ ꯄꯥꯎ ꯐꯥꯎꯅꯔꯤꯕꯁꯤ꯫ ꯀꯥꯔꯣꯡ ꯉꯁꯥꯏ ꯃꯈꯩ ꯃꯪꯒꯣꯜ ꯃꯆꯤ ꯑꯃꯗ ꯐꯝꯂꯒ ꯃꯪꯒꯣꯜ ꯑꯗꯨꯗ ꯃꯈꯣꯏ ꯈꯨꯜ ꯑꯁꯤꯒꯤ ꯆꯤꯡꯃꯤ ꯀꯥꯡꯂꯨꯞꯁꯤꯡ ꯃꯌꯥꯝ ꯑꯗꯨꯒ ꯂꯥꯏ ꯄꯥꯔꯤꯒ ꯋꯥ ꯈꯟꯅꯗꯅ ꯀꯔꯤ ꯀꯔꯤꯅꯣ ꯆꯥꯔꯤꯕꯁꯤꯡ ꯑꯗꯨꯕꯨ ꯌꯦꯡ ꯉꯛꯅ ꯂꯩ꯫ ꯑꯉꯛꯄꯅꯤ, ꯈꯨꯜ ꯑꯁꯤꯗ ꯂꯩꯔꯤꯕ ꯂꯥꯏ ꯄꯥꯔꯤꯒꯤ ꯃꯪꯒꯣꯜꯗ ꯇꯤꯟꯅꯔꯤꯕ ꯃꯤꯌꯥꯝ ꯑꯁꯤꯅ ꯆꯥꯔꯤꯕꯗꯤ ꯃꯤꯅ ꯍꯪꯒꯣꯏ ꯇꯨꯀꯠꯆꯕ ꯍꯪꯉꯣꯏ ꯕꯣꯔꯣꯕꯤ, ꯍꯪꯉꯣꯏ ꯕꯣꯔꯥꯕꯤ ꯍꯥꯏꯕꯗꯣ ꯃꯗꯨꯕꯨ ꯍꯨꯠꯄꯣꯏ ꯇꯥꯎꯕꯣꯏ ꯇꯧꯕꯁꯨ ꯃꯥꯜꯂꯤ꯫ ꯄꯤꯛꯂꯕ ꯎꯒꯤ ꯑꯃꯗꯤ ꯅꯨꯡꯒꯤ ꯇꯦꯡꯀꯣꯠꯁꯤꯡ ꯑꯗꯨꯗ ꯍꯥꯞꯄꯤ꯫ ꯑꯗꯨꯒ ꯀꯔꯤꯒꯨꯝꯕ ꯃꯁꯦꯜ ꯏꯇꯨꯝ ꯇꯨꯝꯕ ꯆꯩ ꯀꯌꯥ ꯂꯣꯡꯕꯅ ꯆꯛ ꯆꯛ ꯊꯤꯜꯂꯒ ꯌꯥꯝꯅ ꯍꯥꯎꯅ ꯆꯥꯕꯒꯤ ꯃꯑꯣꯡꯗ ꯇꯧ꯫ ꯃꯗꯨꯕꯨ ꯎꯔꯒꯅꯤ ꯀꯥꯔꯣꯡꯅ ꯀꯥꯆꯦꯜꯗꯨ ꯇꯥꯁꯤꯜꯂꯒ ꯇꯨꯃꯤꯟꯅ ꯃꯃꯩ ꯏꯔꯥꯎ ꯂꯥꯎꯊꯣꯛꯅ ꯌꯦꯡꯂꯒ ꯂꯩꯔꯤꯕ꯫ ꯃꯔꯣꯜ ꯃꯔꯤꯗꯨ ꯑꯃꯠꯇ ꯈꯪꯅꯕ ꯅꯠꯇꯦ꯫ ꯄꯨꯝꯅꯃꯛ ꯑꯗꯣ ꯆꯥꯕ ꯊꯛꯄ ꯂꯣꯏꯔꯕ ꯃꯇꯨꯡꯗ ꯈꯨꯜꯒꯤ ꯃꯤꯌꯥꯝꯁꯤꯡ ꯑꯗꯨ ꯆꯠꯈ꯭ꯔꯦ꯫ ꯂꯥꯏ ꯄꯥꯔꯤꯁꯨ ꯃꯥꯡꯒꯣꯜ ꯑꯗꯨꯗ ꯂꯦꯞꯄꯒ ꯌꯦꯡꯍꯧꯔꯤ꯫ ꯃꯃꯥꯏ ꯂꯩꯁꯦꯜꯂꯛꯄꯗ ꯀꯥꯔꯣꯡꯒꯤ ꯃꯑꯣꯡ ꯑꯗꯣ ꯉꯁꯥꯏ ꯃꯈꯩ ꯎꯔꯨꯗꯦ, ꯍꯧꯖꯤꯛ ꯎꯕꯁꯤꯗ ꯃꯍꯥꯛꯇꯤ, "ꯀꯩꯗꯧꯔꯦ ꯑꯍꯟ? ꯅꯪꯕꯨ ꯅꯁꯥꯗꯨꯕꯨ ꯏꯪꯊꯝ ꯂꯥꯏꯍꯧ ꯍꯧꯔꯕ꯭ꯔꯥ?" ꯀꯥꯔꯣꯡꯅ, "ꯑꯩ ꯀꯩꯁꯨ ꯇꯧꯗꯦꯗ꯫ ꯏꯕꯨꯡꯉꯣ, ꯑꯩꯕꯨ ꯆꯥꯛ ꯌꯥꯝꯅ ꯂꯥꯝꯂꯦꯅꯦ꯫ ꯀꯔꯤꯒꯨꯝꯕ ꯑꯩꯅ ꯆꯥꯕ ꯌꯥꯒꯗꯕ, ꯆꯥꯕ ꯍꯩꯒꯗꯕ ꯆꯤꯟꯖꯥꯛ ꯂꯩꯔꯕꯗꯤ ꯈꯔ ꯑꯗꯨ ꯄꯤꯌꯨꯗꯅ꯫" "ꯀꯔꯤ ꯍꯥꯏꯕ ꯑꯍꯟ? ꯉꯁꯥꯏꯗꯒꯤ ꯑꯩꯈꯣꯏꯗꯤ ꯆꯔꯥ ꯑꯅꯤꯕꯨ ꯆꯥꯔꯕꯅꯤ꯫ ꯑꯌꯨꯛ ꯉꯟꯇꯥ ꯑꯃ, ꯅꯨꯡꯊꯤꯜ ꯆꯞ ꯌꯨꯡꯕꯗꯨ ꯑꯃ꯫ ꯃꯗꯨꯗ ꯑꯍꯜ ꯅꯍꯥꯛꯇꯤ ꯆꯥꯅꯤꯡꯗꯦ ꯍꯥꯏꯗꯨꯅ ꯆꯥꯎ ꯌꯥꯗ꯭ꯔꯒ, ꯅꯨꯡꯁꯥ ꯍꯥꯏꯊꯔꯛꯄ ꯃꯇꯝ ꯑꯁꯤꯗ ꯆꯥꯛ ꯂꯥꯝꯂꯤ ꯍꯥꯏꯔꯤꯕꯁꯤꯕꯨ ꯅꯪꯒꯤꯗꯃꯛ ꯑꯃꯨꯛ ꯅꯪꯅ ꯆꯥꯕ ꯌꯥꯕ ꯑꯩꯕꯨ ꯎꯃꯪꯗ ꯆꯠꯇꯨꯅ ꯎꯍꯩ ꯋꯥꯍꯩ ꯊꯤꯔꯨꯒꯗ꯭ꯔꯅꯦ ꯇꯧꯔꯤꯕꯁꯤꯕꯣ?" ꯀꯥꯔꯣꯡꯅ, "ꯏꯕꯨꯡꯉꯣ, ꯅꯪ ꯁꯥꯎꯗꯤ ꯁꯥꯎꯒꯅꯨꯀꯣ꯫ ꯅꯈꯣꯏꯒꯤ ꯈꯨꯜ ꯑꯁꯤꯗ ꯆꯥꯅꯔꯤꯕ ꯆꯤꯟꯖꯥꯛꯁꯤꯡ ꯑꯁꯤꯗꯤ ꯑꯩꯗꯤ ꯏꯃꯥꯅ ꯄꯣꯛꯈꯩ ꯃꯤꯑꯣꯏꯕꯅ ꯆꯥꯏ ꯍꯥꯏꯕꯗꯨ ꯈꯪꯖꯔꯛꯇ꯭ꯔꯤ꯫ ꯑꯗꯨꯅ ꯑꯩ ꯑꯗꯨ ꯅꯈꯣꯏꯅ ꯆꯥꯕꯗꯨꯗ ꯍꯪꯒꯣꯏꯕ ꯑꯃ ꯄꯣꯛꯇꯨꯅ ꯉꯁꯥꯏ ꯃꯈꯩ ꯆꯥꯛ ꯂꯥꯝꯕꯁꯦ ꯈꯪꯖꯤꯟꯗꯨꯅ ꯂꯥꯛꯄꯅꯤ꯫ ꯑꯗꯨꯕꯨ ꯑꯩ ꯆꯥꯛꯂꯥꯏ ꯍꯧꯕ ꯍꯥꯏꯕꯗꯨ ꯑꯣꯏꯔꯛꯂꯤ꯫ ꯏꯁꯥꯁꯦ ꯊꯛ ꯊꯥꯡꯅꯤꯡꯂꯛꯂꯤ꯫ ꯆꯥꯛ ꯂꯥꯝꯕꯅ ꯑꯌꯣ ꯆꯟꯁꯤꯜꯂꯛꯂꯤ꯫" ꯂꯥꯏ ꯄꯥꯔꯤꯅ, "ꯃꯁꯤꯒꯤ ꯑꯍꯟꯁꯤ ꯋꯥꯌꯣꯡ ꯁꯥꯈꯤꯗ꯭ꯔꯦ꯫ ꯃꯁꯤꯅ ꯄꯣꯛꯄ ꯃꯆꯥꯅꯨꯄꯤ ꯑꯗꯨꯕꯨ ꯀꯌꯥꯝ ꯖꯨꯒꯣꯠ ꯆꯥꯔꯝꯅꯤꯒꯦ? ꯃꯁꯛꯁꯨ ꯌꯥꯝꯅ ꯊꯤꯔꯝꯅꯤꯗ꯫" ꯑꯁꯤ ꯍꯥꯏꯔꯒ ꯂꯥꯏ ꯄꯥꯔꯤꯗꯣ ꯉꯛꯆꯥꯎ ꯊꯦꯛꯇꯅ ꯅꯣꯛ ꯅꯣꯛꯇꯅ ꯀꯔꯦꯝ ꯀꯊꯥꯏꯅꯒꯤ ꯏꯃꯨꯡ ꯑꯗꯣꯝꯗ ꯆꯪꯈ꯭ꯔꯦ꯫ ꯀꯥꯔꯣꯡ ꯂꯥꯏ ꯄꯥꯔꯤ ꯍꯦꯛ ꯆꯪꯈꯤꯕꯒ ꯃꯥꯏꯊꯣꯡ ꯑꯗꯨ ꯁꯨꯛꯇꯣꯔꯛꯏ ꯁꯥꯎꯔꯥꯡꯅ꯫ "ꯑꯩꯕꯨ ꯑꯍꯟ ꯑꯍꯟ ꯍꯥꯏꯗꯅ ꯅꯪꯅ ꯑꯩꯉꯣꯟꯗ ꯀꯔꯦꯝ ꯀꯊꯥꯏꯅꯔꯤ꯫ ꯃꯇꯝ ꯑꯃꯗ ꯃꯤꯍꯤꯡꯂꯦꯟ ꯊꯋꯥꯏꯖꯥ ꯄꯥꯡꯊꯣꯏꯕ ꯂꯩ ꯄꯥꯏꯕ ꯈꯣꯌꯨꯝ ꯂꯥꯏꯒꯤ ꯃꯗꯨꯒꯤ ꯈꯣꯌꯨꯝ ꯂꯥꯏꯗꯨꯒꯤ ꯃꯇꯝꯗꯒꯤ ꯑꯩꯁꯦ ꯈꯖꯤꯛ ꯑꯍꯜ ꯑꯣꯏꯁꯤꯟꯈꯤꯕꯗꯨꯅ ꯍꯧꯖꯤꯛ ꯑꯍꯜ ꯃꯥꯟꯕꯒꯤ ꯋꯥꯅꯤ꯫ ꯑꯩꯁꯤ ꯀꯅꯥꯅꯣ, ꯀꯗꯥꯏ ꯐꯥꯎꯕ ꯉꯝꯒꯦ ꯍꯥꯏꯕꯗꯨ ꯈꯪꯂꯛꯄ ꯃꯤꯀꯨꯞꯇꯗꯤ ꯅꯪ ꯅꯊꯤ ꯅꯃꯣꯏ ꯁꯤꯠꯀꯗꯧꯔꯤꯕꯅꯤ ꯌꯦꯡꯉꯨ꯫" ꯑꯁꯤ ꯍꯥꯏꯔꯒ ꯀꯥꯔꯣꯡ ꯑꯗꯨ ꯃꯛꯁꯧꯔꯥꯡꯅꯅ ꯂꯩ꯫ ꯂꯥꯏ ꯄꯥꯔꯤ ꯑꯗꯨ ꯊꯣꯛꯂꯛꯏ꯫ ꯍꯦꯛ ꯊꯣꯛꯂꯛꯄ ꯀꯥꯔꯣꯡ ꯍꯥꯟꯅꯒꯤ ꯃꯑꯣꯡꯗ ꯇꯨꯁꯣꯟꯕꯒꯨꯝ ꯊꯨꯞꯆꯤꯜꯂꯒ ꯂꯩꯈ꯭ꯔꯦ꯫ ꯂꯥꯏ ꯄꯥꯔꯤꯅ, "ꯑꯍꯟ, ꯑꯩꯅ ꯄꯨꯊꯣꯔꯛꯂꯤꯕꯁꯤ ꯅꯪꯅ ꯈꯔ ꯍꯥꯕ ꯌꯥꯒꯅꯤ ꯍꯥꯏꯗꯨꯅ ꯑꯩꯅ ꯈꯜꯂꯤ꯫ ꯅꯔꯥꯏꯕꯛ ꯌꯦꯡꯉꯨ, ꯃꯁꯤ ꯆꯥꯗ꯭ꯔꯕꯗꯤ ꯑꯇꯩ ꯂꯩꯇ꯭ꯔꯦ ꯍꯩ꯫ ꯏꯃꯨꯡ ꯑꯗꯣꯝꯗ ꯆꯪꯂꯒ ꯌꯦꯡꯂꯨꯒꯦ ꯍꯥꯏꯕ꯭ꯔꯣ ꯅꯁꯥꯅ ꯆꯥꯅꯤꯡꯕꯗꯣ?" ꯀꯥꯔꯣꯡꯅ, "ꯌꯥꯔꯅꯤ, ꯑꯗꯨ ꯑꯃꯨꯛꯇꯪ ꯄꯤꯕꯤꯔꯛꯑꯣ꯫ ꯀꯔꯤꯒꯨꯝꯕ ꯋꯥꯅ ꯁꯥꯕ ꯄꯣꯂꯥꯡꯒꯨꯝꯕ ꯑꯃꯅ ꯄꯨꯊꯣꯔꯛꯂꯤꯕꯗꯣ ꯆꯥꯎꯞ ꯁꯥꯅ ꯎꯞꯄꯤ꯫ ꯀꯥꯔꯣꯡꯗ ꯃꯈꯨꯠ ꯁꯤꯟꯅꯩ꯫ ꯀꯥꯔꯣꯡꯅ ꯍꯥꯡꯗꯣꯛꯄ ꯃꯇꯝꯗ ꯆꯥꯛꯎꯝ ꯑꯗꯨ ꯉꯁꯥꯏꯒꯤ ꯍꯪꯉꯣꯏ ꯕꯣꯔꯥꯕꯤ ꯑꯗꯨꯃꯛꯅꯤ, ꯃꯈꯣꯏꯅ ꯆꯥꯅꯈꯤꯕ ꯑꯗꯨꯃꯛꯅꯤ ꯄꯨꯊꯣꯔꯛꯂꯤꯕꯗꯣ꯫ ꯃꯐꯩ ꯈꯥꯗꯣ ꯏꯐꯥꯛ ꯐꯥꯛꯑꯒ, ꯄꯥꯛꯊꯣꯛ ꯄꯥꯛꯂꯒ, ꯃꯟꯗꯪ ꯑꯗꯨꯗ ꯄꯨꯔꯤ ꯊꯨꯡꯕꯗꯨꯐꯥꯎ ꯍꯦꯛ ꯎꯔꯦ꯫ ꯐꯨꯠꯄꯣꯏ ꯇꯥꯍꯧꯕꯣꯏ ꯇꯧꯕꯁꯦ ꯃꯗꯨ ꯎꯕꯗ ꯀꯥꯔꯣꯡ ꯑꯗꯣ ꯃꯍꯥꯛ ꯍꯥꯗꯣꯔꯛꯀꯗꯧꯔꯦ꯫ ꯂꯥꯏ ꯄꯥꯔꯤꯅ, "ꯅꯤꯄꯥ ꯃꯥꯟꯗꯕ ꯇꯧꯒꯅꯨ꯫ ꯍꯅꯨꯊꯪꯗ ꯃꯁꯤ ꯍꯥꯎꯈ꯭ꯔꯕꯅꯤꯅꯦ꯫ ꯑꯗꯨꯕꯨ ꯑꯍꯟ, ꯆꯥꯔꯒꯗ ꯂꯩꯇꯣꯜ ꯊꯦꯡꯉꯒꯗꯤ ꯌꯦꯡꯉꯨ꯫ ꯅꯈꯣꯏꯅ ꯍꯪꯒꯣꯏ ꯇꯨꯀꯠꯆꯕ ꯖꯤꯕꯅꯤ ꯍꯥꯏꯕꯁꯨ ꯈꯪꯉꯤ, ꯊꯋꯥꯏ ꯄꯥꯟꯕꯅꯤ ꯍꯥꯏꯕꯁꯨ꯫ ꯑꯗꯨꯕꯨ ꯃꯁꯤ ꯑꯩꯈꯣꯏꯅ ꯐꯖꯅ ꯍꯤꯗꯥꯛ ꯂꯥꯡꯊꯛ ꯆꯥꯕ ꯌꯥꯅꯕ ꯃꯆꯜ ꯀꯌꯥ ꯍꯥꯞꯇꯨꯅ ꯄꯨꯡꯖꯥ ꯀꯌꯥ ꯐꯨꯠꯇꯨꯅ ꯊꯝꯂꯕ ꯃꯇꯨꯡ, ꯀꯣꯟꯅꯊꯪꯗ ꯑꯣꯛꯊꯥꯎꯗ ꯇꯥꯎꯔꯒ ꯄꯨꯊꯣꯔꯛꯄꯅꯤꯅꯦ꯫ ꯑꯃꯨꯛꯇꯪꯗꯤ ꯅꯍꯥꯛ ꯆꯥꯔꯒ ꯌꯦꯡꯉꯨꯗ꯫" ꯀꯥꯔꯣꯡ ꯑꯗꯨꯁꯨ ꯆꯥꯛꯀ ꯂꯥꯝꯕꯅꯤ꯫ ꯌꯦꯡꯗꯗꯤ ꯌꯦꯡꯂꯒꯦ ꯅꯤꯄꯥ ꯃꯆꯥꯁꯤꯅ ꯍꯥꯏꯔꯤꯕꯁꯤ ꯍꯥꯏꯗꯨꯅ ꯈꯜꯂꯒ, ꯌꯦꯡꯗꯗꯤ ꯌꯦꯡꯂꯒꯦ ꯍꯥꯏꯗꯨꯅ ꯈꯟꯗꯨꯅ ꯃꯈꯨꯠ ꯑꯅꯤꯗꯨ ꯁꯪꯅ ꯍꯪꯉꯣꯏ ꯕꯣꯔꯥꯕꯤꯗꯨꯒꯤ ꯃꯐꯩ ꯑꯃ ꯖꯦꯠ ꯂꯥꯎꯅ ꯁꯦꯠꯂꯤ꯫ ꯁꯦꯠꯇꯣꯔꯛꯄ ꯃꯅꯝ ꯋꯪ ꯂꯥꯎꯅ ꯃꯅꯥꯇꯣꯟ ꯂꯥꯜꯂꯛꯏ꯫ ꯃꯅꯝ ꯑꯗꯨ ꯌꯥꯝꯅ ꯍꯩꯅꯗꯕ ꯁꯪꯅꯝ ꯅꯝꯕꯣꯏ ꯀꯔꯤꯑꯣꯏ ꯇꯧꯏ꯫ ꯑꯗꯨꯕꯨ ꯀꯥꯔꯣꯡ ꯃꯃꯤꯠ ꯑꯗꯨ ꯁꯨꯛꯅ ꯎꯏꯁꯤꯜꯂꯒ ꯃꯌꯥ ꯀꯥꯊꯣꯛꯂꯒ ꯑꯃꯨꯛꯇꯪ ꯃꯌꯥ ꯌꯥꯃꯥꯡ ꯑꯗꯨꯅ ꯈꯖꯤꯛꯇ ꯆꯤꯛꯏ꯫ ꯑꯗꯨꯒ ꯍꯨꯝꯁꯥꯏ ꯁꯥꯏꯔꯒ ꯀꯨꯠ ꯂꯥꯎꯅ ꯌꯣꯠꯄ ꯃꯇꯝꯗꯗꯤ ꯀꯌꯥꯗꯤ ꯍꯥꯎꯈ꯭ꯔꯦ, ꯏꯊꯥ ꯊꯥꯖꯗꯅ꯫ ꯑꯣꯏꯅꯝꯕꯣꯏ ꯀꯔꯤꯕꯣꯏ ꯃꯁꯥꯒꯁꯦ ꯃꯆꯦꯠꯇꯪ ꯆꯥꯕꯗ ꯈꯪꯇꯦ ꯇꯦꯛꯈꯠꯂꯛꯄꯒꯤ ꯃꯑꯣꯡꯗ ꯀꯥꯔꯣꯡ ꯃꯃꯤꯠ ꯄꯥꯡꯊꯣꯔꯛꯏ꯫ ꯑꯗꯨꯒ ꯍꯪꯉꯣꯏ ꯕꯣꯔꯥꯒꯤ ꯃꯄꯤ ꯑꯆꯧꯕ ꯐꯨꯠꯂꯒ ꯇꯥꯎꯔꯒ ꯄꯨꯊꯣꯔꯛꯂꯤꯕꯗꯣ ꯍꯦꯛꯇ ꯃꯍꯥꯛꯅ ꯍꯦꯛꯇ ꯁꯦꯒꯥꯏ ꯁꯦꯒꯥꯏꯗꯅ ꯖꯣꯕ ꯖꯣꯕ ꯆꯥꯁꯜꯂꯤ꯫ "ꯑꯁ, ꯑꯣꯟꯊꯣꯛꯅ ꯍꯥꯎꯈ꯭ꯔꯦꯗ ꯏꯕꯨꯡꯉꯣ꯫ ꯏꯁ, ꯅꯈꯣꯏꯗꯤ ꯂꯥꯏꯅꯤ ꯍꯩ꯫ ꯃꯁꯤꯕꯨ ꯀꯔꯤ ꯃꯆꯜ, ꯀꯔꯤ ꯍꯤꯗꯥꯛ ꯍꯥꯞꯂꯒ ꯍꯥꯎꯍꯜꯂꯤꯕꯅꯣ? ꯍꯥꯎꯔꯦ꯫ ꯏꯕꯨꯡꯉꯣ, ꯑꯃꯇꯪꯒ ꯂꯩꯇ꯭ꯔꯕ꯭ꯔꯥ?" "ꯌꯥꯗꯦ, ꯌꯥꯗꯦ꯫ ꯍꯣꯔꯦꯜ ꯅꯨꯃꯤꯗꯥꯡ ꯉꯥꯏꯔꯣ꯫ ꯈꯔꯁꯨ ꯃꯃꯜ ꯂꯩꯍꯟꯒꯦ ꯑꯩꯈꯣꯏꯒꯤ ꯆꯤꯟꯖꯥꯛꯁꯤ꯫ ꯌꯥꯗꯦꯀꯣ꯫ ꯏꯁꯤꯡ ꯊꯛꯅꯤꯡꯂꯕꯗꯤ ꯆꯪꯉꯨ꯫ ꯏꯁꯤꯡ ꯅꯁꯥꯅ ꯀꯟꯖꯔꯒ ꯊꯛꯎ ꯂꯥꯎ ꯑꯍꯟ꯫" ꯑꯁꯤ ꯍꯥꯏꯔꯒ ꯀꯥꯔꯣꯡ ꯑꯗꯨ ꯀꯧꯁꯤꯟꯈ꯭ꯔꯦ꯫ ꯏꯁ, ꯑꯉꯛꯄꯅꯤꯀꯣ ꯃꯁꯤꯒꯤ ꯑꯉꯥꯡꯁꯤ꯫ ꯃꯈꯣꯏ ꯈꯨꯜꯒꯤ ꯃꯤꯁꯤꯡꯁꯤ ꯂꯥꯏꯅꯤꯀꯣ꯫ ꯃꯁꯤꯕꯨ ꯆꯤꯟꯖꯥꯛꯅꯤ ꯍꯥꯏꯗꯨꯅ ꯆꯥꯔꯤꯕꯁꯤꯕꯨ꯫ ꯍꯥ? ꯃꯁꯥꯗ ꯆꯥꯅ ꯊꯛꯅꯕ ꯀꯔꯤꯁꯨ ꯌꯥꯎꯗ꯭ꯔꯒꯁꯨ ꯁꯨꯛꯂꯕ ꯎꯃꯪ ꯁꯍꯤꯡ ꯆꯥꯕ ꯁꯥ ꯀꯩꯗꯅ ꯂꯩꯕ ꯎꯃꯪꯗ ꯊꯥꯖꯤꯟꯈ꯭ꯔꯕꯁꯨ ꯃꯈꯣꯏ ꯈꯨꯜ ꯑꯁꯤꯒꯤ ꯃꯤꯁꯤꯡ ꯑꯁꯤꯗꯤ ꯊꯣꯏꯅꯕꯨ ꯍꯤꯡꯅ ꯃꯁꯥꯒꯁꯦ ꯕꯨꯞ ꯕꯨꯞ ꯂꯥꯎꯅ ꯃꯁꯥ ꯐꯅꯕꯨ ꯊꯣꯛꯂꯛꯀꯗꯕ ꯉꯥꯛꯇꯅꯤ꯫ ꯆꯔꯥ ꯍꯦꯟꯗꯨꯅ ꯁꯤꯒꯪ ꯀꯪꯕꯗꯤ ꯂꯥꯏꯔꯗꯅ꯫ ꯀꯥꯔꯣꯡ ꯑꯗꯨ ꯆꯪꯈ꯭ꯔꯦ꯫ ꯅꯥꯀꯜ ꯑꯁꯣꯝꯗꯅ ꯑꯃꯨꯛ ꯀꯝꯗꯧꯔꯤ? ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯄꯧꯊꯥꯃꯩ ꯑꯗꯨ ꯋꯥꯈꯜꯅ ꯃꯍꯥꯛ ꯉꯁꯥꯏꯗꯒꯤ ꯇꯣꯂꯦꯟꯅ ꯆꯠꯈꯤꯕꯗꯨꯗꯒꯤ ꯎꯪꯗꯨꯅ ꯃꯥꯡꯒꯣꯜꯒꯤ ꯀꯥꯆꯤꯜ ꯑꯗꯨꯗ ꯁꯨꯞꯊꯔꯒ ꯃꯁꯥ ꯊꯨꯞꯆꯤꯜꯂꯒ ꯂꯩ꯫ ꯃꯥꯒꯤ ꯂꯣꯏꯅꯕꯤꯗꯨꯅ ꯆꯥꯛ ꯆꯥꯁꯤ ꯍꯥꯏꯔꯕꯁꯨ ꯌꯥꯗꯦ, ꯍꯩ ꯔꯥ ꯆꯥꯁꯤ ꯍꯥꯏꯔꯕꯁꯨ ꯌꯥꯗꯦ꯫ ꯃꯍꯥꯛꯀꯤ ꯃꯄꯨꯔꯣꯏꯕꯅ ꯇꯧꯔꯤꯕꯁꯤꯕꯨ ꯀꯔꯤꯅꯣ ꯍꯥꯏꯗꯅ ꯈꯪꯗ꯭ꯔꯦ꯫ ꯃꯍꯥꯛꯀꯤ ꯂꯣꯏꯅꯕꯤꯗꯨꯁꯨ ꯃꯈꯣꯡ ꯁꯥꯡꯅ ꯇꯤꯡꯊꯣꯛꯂꯒ ꯃꯄꯨꯔꯣꯏꯕꯅ ꯇꯧꯔꯤꯕꯁꯤꯕꯨ ꯃꯃꯥꯏ ꯁꯥꯎꯔꯥꯡꯅꯅ ꯃꯃꯤꯠꯇꯨ ꯈꯥꯅ ꯃꯄꯨꯔꯣꯏꯕꯗ ꯌꯦꯡꯂꯒ ꯂꯩ꯫ ꯄꯧꯊꯥꯃꯩꯅ, "ꯅꯤꯄꯤ, ꯀꯔꯤꯅꯣ ꯅꯪꯅ ꯇꯧꯔꯤꯕꯗꯨꯕꯨ? ꯁꯞꯇ꯭ꯔ ꯀꯥꯏꯔꯕ ꯁꯛꯇꯝ ꯑꯗꯨꯅ꯫ ꯆꯠꯂꯣ, ꯅꯪꯒꯤ ꯇꯧꯒꯗꯕ ꯅꯊꯧ ꯇꯧꯖꯔꯣ, ꯆꯠꯂꯣ꯫ ꯑꯩ ꯉꯥꯏꯍꯥꯛꯇ ꯏꯪꯅ ꯆꯤꯛꯅ ꯏꯊꯟꯅꯇ ꯂꯩꯖꯒꯦ꯫" ꯃꯍꯥꯛꯀꯤ ꯂꯣꯏꯅꯕꯤꯅ, "ꯀꯔꯤ? ꯉꯁꯥꯏꯗꯒꯤ ꯑꯌꯨꯛ ꯌꯦꯟꯗ ꯑꯉꯟꯕꯗꯒꯤ ꯑꯃꯥꯏꯕ ꯇꯣꯂꯦꯟ ꯂꯥꯛꯂꯝꯕꯗꯨ ꯆꯠꯈ꯭ꯔꯕ ꯃꯇꯨꯡꯗꯒꯤ ꯅꯪꯅ ꯀꯥꯆꯤꯜꯗꯨꯗ ꯍꯧꯒꯠꯇꯅ ꯐꯝꯃꯒ ꯂꯩꯔꯤꯕꯗꯨꯕꯨ ꯀꯔꯤ ꯋꯥꯈꯜꯕꯨ ꯈꯜꯂꯤꯕꯅꯣ? ꯀꯔꯤ ꯄꯥꯝꯕꯩꯕꯨ ꯁꯤꯟꯒꯦ ꯍꯥꯏꯔꯤꯕꯅꯣ? ꯅꯠꯇ꯭ꯔꯒꯅ ꯂꯩꯃꯤꯟꯅꯕꯁꯤ ꯋꯥꯔꯦ, ꯑꯩꯕꯨ ꯍꯥꯠꯇꯣꯛꯂꯝꯂꯒ ꯅꯨꯄꯤ ꯑꯇꯣꯟꯕꯤ ꯑꯃ ꯊꯤꯔꯒꯦ ꯅꯤꯡꯂꯤꯕ꯭ꯔꯣ? ꯃꯁꯤꯒꯤ ꯅꯤꯄꯥꯁꯤ ꯃꯗꯨ ꯈꯟꯗ ꯈꯜꯂꯝꯒꯅꯤꯗ" ꯍꯥꯏꯔꯒ ꯁꯛꯇ꯭ꯔꯕꯨ ꯇꯧꯔꯦ꯫ ꯑꯁ, ꯃꯁꯤꯒꯤ ꯅꯨꯄꯤꯁꯤꯗꯤ꯫ ꯍꯥ, ꯇꯩꯂꯥꯏ ꯅꯨꯄꯤ, ꯑꯩ ꯑꯣꯖꯥ ꯃꯥꯏꯕ ꯇꯣꯂꯦꯟꯒ ꯇꯥꯟꯅꯒꯗꯕ ꯌꯥꯝꯅ ꯑꯔꯨꯕ ꯋꯥꯐꯝ ꯑꯃ ꯂꯩ꯫ ꯃꯗꯨꯒꯤ ꯃꯔꯝꯗ ꯈꯟꯕꯅꯤ꯫ ꯑꯩꯕꯨ ꯃꯍꯥꯛꯀꯤ ꯃꯆꯥꯅꯤꯄꯥ ꯂꯥꯏꯉꯝꯒꯤ ꯈꯣꯡꯒꯨꯜ ꯂꯤꯔꯨꯗꯕ ꯌꯥꯗꯦ ꯍꯥꯏꯅ ꯑꯗꯨꯛ ꯀꯟꯅ ꯍꯥꯏꯈ꯭ꯔꯦ ꯋꯥꯅꯤꯗ꯫ ꯑꯗꯨꯒ ꯑꯩꯗꯤ ꯀꯅꯥꯒ ꯂꯩꯍꯧꯒꯗꯧꯔꯤꯕ? ꯆꯠꯄꯤꯈꯤꯅꯨ, ꯆꯠꯄꯤꯈꯤꯅꯨ꯫ ꯌꯨꯝꯁꯤꯗ ꯅꯥꯏꯇꯣꯝ ꯏꯊꯟꯇ ꯂꯩꯍꯧꯕ ꯇꯜꯂꯤ꯫ ꯅꯍꯥꯛꯀꯤ ꯌꯨꯝ ꯏꯪꯈꯣꯜꯁꯤꯅꯒ ꯈꯨꯜ ꯑꯁꯤꯒꯤ ꯂꯩꯅꯔꯤꯕ ꯃꯤꯑꯣꯏꯁꯤꯡ ꯑꯁꯤꯗꯒꯤ ꯆꯥꯎꯕ ꯀꯥ ꯍꯦꯟꯅ ꯍꯦꯟꯕꯅꯤ꯫ ꯏꯊꯟꯇ ꯂꯩꯍꯧꯕ ꯉꯝꯖꯔꯣꯏ꯫ ꯑꯗꯨꯒꯤꯗꯤ ꯑꯔꯥꯏꯕꯅꯤ, ꯌꯦꯟꯅꯨꯄꯤ꯫ ꯉꯥꯏꯈꯣ꯫ ꯑꯩꯅ ꯈꯜꯂꯤꯕ, ꯑꯩꯅ ꯍꯥꯏꯔꯤꯕꯁꯤ, ꯃꯁꯤꯗ ꯅꯪ ꯑꯌꯥꯕ ꯄꯤꯌꯨ꯫ ꯑꯩ ꯂꯥꯛꯇ꯭ꯔꯤ ꯐꯥꯎꯕꯗꯤ ꯃꯇꯝ ꯈꯔ ꯅꯍꯥꯛ ꯅꯄꯥꯝꯗ ꯂꯦꯜꯂꯝꯂꯕꯁꯨ ꯌꯥꯏꯗꯅ꯫ ꯃꯍꯥꯛꯀꯤ ꯂꯣꯏꯅꯕꯗꯨ ꯁꯨꯛꯇꯣꯛꯂꯒ ꯏꯃꯨꯡ ꯑꯁꯣꯝꯗ ꯆꯪꯈ꯭ꯔꯦ꯫ ꯄꯥꯎꯊꯥꯃꯩꯁꯨ ꯇꯣꯂꯦꯟꯅ ꯍꯥꯏꯕꯗꯨꯃꯛ ꯌꯥꯔꯒꯦ ꯍꯥꯏꯗꯨꯅ ꯈꯟꯈ꯭ꯔꯦ꯫ ꯑꯃꯥꯏꯕ ꯇꯣꯂꯦꯟꯒꯤ ꯃꯌꯨꯝꯗꯅꯤ꯫ ꯂꯨꯁꯤꯗꯣ ꯑꯉꯥꯡ ꯃꯆꯥꯒꯤ ꯅꯤꯡꯉꯥꯏ ꯇꯧꯕꯁꯦ ꯃꯉꯥꯏꯔꯦ꯫ ꯑꯃꯥꯏꯕ ꯇꯣꯂꯦꯟꯒꯤ ꯃꯅꯥꯛꯇ ꯀꯣꯏꯆꯠ ꯆꯠꯇꯅ ꯃꯆꯥꯅꯤꯄꯥ ꯂꯥꯏꯉꯝ ꯑꯗꯨ ꯀꯩꯗꯧꯈ꯭ꯔꯦ, ꯀꯔꯝꯕ ꯃꯇꯝꯗ ꯍꯜꯂꯛꯀꯗꯕ, ꯅꯆꯥꯅꯤꯄꯥ ꯈꯨꯗꯣꯡꯊꯤꯕ ꯇꯥꯔꯕ꯭ꯔꯥ ꯍꯥꯏꯗꯅ ꯒ꯭ꯔꯤ ꯇꯛꯂꯤ꯫ ꯉꯥꯏꯍꯥꯛ ꯂꯩꯇ ꯑꯋꯥꯏꯈꯨꯝ ꯇꯧꯗꯨꯅ ꯂꯥꯎ ꯈꯣꯡꯗꯨꯅ ꯉꯥꯡꯅꯕꯁꯨ ꯍꯦꯛ ꯌꯥꯎꯔꯛꯄꯗꯨꯗ ꯁꯣꯟꯗꯝ ꯅꯥꯗꯟꯗꯨꯅ ꯑꯌꯣ ꯆꯩꯅꯥ ꯈꯥꯡꯗꯨꯅ ꯂꯩꯔꯤꯕ ꯊꯔꯤꯛ ꯊꯥꯁꯨ ꯇꯥꯔꯕ ꯃꯥꯜꯂꯤ꯫ ꯃꯍꯥꯛꯁꯨ ꯈꯔ ꯈꯔ ꯆꯤꯡꯅꯔꯦ ꯉꯥꯡꯅꯔꯤꯕꯗꯨꯅ꯫ ꯃꯁꯨ ꯅꯨꯄꯥ ꯂꯥꯏꯉꯝ ꯑꯗꯨ ꯈꯨꯗꯣꯡꯊꯤꯕ ꯇꯥꯔꯦ ꯍꯥꯏꯗꯨꯅ ꯈꯜꯂꯝꯃꯤ꯫ ꯏꯃꯥꯒꯤ ꯏꯕꯨꯡꯉꯣ ꯇꯣꯂꯦꯟ, ꯅꯪꯕꯨ ꯏꯃꯥꯒꯤ ꯅꯥꯛꯇ ꯑꯃꯨꯛꯇ ꯂꯥꯎ꯫ ꯅꯪꯅ ꯉꯔꯥꯡꯗꯒꯤ ꯅꯠꯇꯕ꯭ꯔꯥ ꯏꯃꯥꯒꯤ ꯅꯥꯛꯇ ꯆꯪꯉꯛꯇ꯭ꯔꯤꯕꯁꯦ? ꯅꯃꯥ ꯑꯩ ꯍꯤꯡꯗꯨꯅ ꯂꯩꯕꯁꯤꯕꯨ ꯅꯍꯥꯛ ꯋꯥꯏ ꯆꯤꯜꯂꯕ꯭ꯔꯅꯦ ꯏꯃꯥꯒꯤ ꯏꯕꯨꯡꯉꯣ? ꯇꯣꯂꯦꯟ, ꯏꯃꯥ, ꯍꯥꯏꯍꯩꯗꯕ ꯋꯥ ꯉꯥꯛꯇ ꯏꯃꯥꯅ ꯍꯥꯏꯕꯤꯔꯤꯕꯗꯨꯕꯨ ꯀꯔꯤꯒꯤꯅꯣ? ꯏꯃꯥ ꯅꯍꯥꯛꯇꯤ ꯅꯆꯥ ꯑꯩꯒꯤ ꯑꯣꯏꯅ ꯁꯦꯝꯕꯤꯕ ꯃꯄꯨ ꯃꯍꯥꯛꯃꯛꯅꯤ ꯍꯥꯏꯗꯨꯅ ꯈꯟꯖꯔꯤꯕꯅꯤ, ꯅꯤꯡꯖꯔꯤꯕꯅꯤ ꯏꯃꯥ꯫ ꯀꯔꯤꯅꯣ ꯆꯤꯡꯅꯕ ꯂꯩꯇꯅ ꯅꯆꯥꯗ ꯍꯥꯏꯕꯤꯌꯨꯅꯦ ꯏꯃꯥ꯫ ꯑꯩꯒꯤ ꯏꯁꯨ ꯅꯨꯄꯥ ꯂꯥꯏꯉꯝꯗꯣ ꯌꯦꯛꯅꯕꯒꯤ ꯃꯈꯨꯠꯇ ꯈꯨꯗꯣꯡꯊꯤꯕ ꯇꯥꯔꯤ ꯅꯠꯇ꯭ꯔꯥ? ꯃꯗꯨꯅ ꯍꯧꯖꯤꯛ ꯐꯥꯎꯕ ꯍꯜꯂꯛꯇ꯭ꯔꯤꯕꯅꯤ꯫ ꯆꯨꯝꯂꯕ꯭ꯔꯥ ꯏꯕꯨꯡꯉꯣ? ꯏꯃꯥ, ꯀꯗꯥꯏꯗꯒꯤꯅꯣ ꯏꯃꯥꯅ ꯉꯥꯡꯂꯛꯂꯤꯕ ꯋꯥꯗꯨꯕꯨ? ꯅꯁꯨ ꯅꯨꯄꯥ ꯂꯥꯏꯉꯝꯗꯕꯨ ꯀꯔꯝꯕ ꯌꯦꯛꯅꯕꯅ ꯂꯥꯛꯆꯥ ꯈꯨꯗꯨꯝ ꯆꯟꯕ ꯉꯝꯒꯅꯤꯗꯣ? ꯏꯃꯥꯁꯨ ꯑꯃꯨꯛꯇꯪ ꯈꯟꯗꯨꯅ ꯌꯦꯡꯉꯨꯗꯅ꯫ ꯃꯗꯨꯒꯤ ꯋꯥꯐꯝ ꯑꯗꯨꯃ ꯏꯃꯥ ꯃꯪꯗ ꯐꯥꯎ ꯃꯪꯕꯤꯔꯨꯔꯒꯅꯨ꯫ ꯅꯁꯨ ꯅꯨꯄꯥ ꯂꯥꯏꯉꯝ ꯑꯁꯤ ꯍꯌꯦꯡ ꯍꯪꯆꯤꯠꯁꯤꯗ ꯁꯣꯏꯗꯅ ꯂꯥꯛꯂꯒꯗꯕꯅꯤ꯫" ꯊꯔꯤꯛꯊꯥ ꯈꯨꯝꯗꯦ, ꯍꯤꯛꯅ ꯍꯤꯛꯅ ꯀꯞꯄꯤ꯫ ꯃꯥ ꯐꯤꯖꯤ ꯑꯗꯨꯅ ꯃꯄꯤ ꯇꯥꯔꯤꯕꯗꯨ ꯇꯩꯊꯣꯛꯆꯩ꯫ ꯈꯨꯏꯔꯕ ꯃꯥꯏꯊꯣꯡꯗꯨꯗ ꯆꯦꯟꯊꯔꯤꯕ ꯃꯄꯤꯗꯨ꯫ ꯇꯣꯂꯦꯟꯁꯨ, "ꯏꯃꯥ, ꯅꯁꯥ ꯁꯣꯜꯂꯕ ꯃꯇꯝꯁꯤꯗ ꯑꯗꯨꯝꯅ ꯀꯞꯀꯅꯨ ꯏꯃꯥ꯫ ꯅꯆꯥꯅꯤꯄꯥ ꯂꯩꯔꯤꯕꯁꯤꯗꯤ ꯅꯁꯨ ꯁꯣꯏꯗꯅ ꯍꯜꯂꯛꯈꯤꯒꯅꯤ ꯏꯃꯥ꯫ ꯅꯨꯃꯤꯠꯁꯤꯡꯒꯨꯝ ꯌꯥꯝꯁꯤꯜꯂꯛꯂꯕꯅꯤ ꯂꯥꯏꯉꯝꯅ ꯆꯠꯈ꯭ꯔꯒ ꯍꯜꯂꯛꯇ꯭ꯔꯤꯕꯁꯤ꯫ ꯃꯁꯤꯗꯕꯨ ꯀꯅꯥꯅ ꯆꯤꯡꯅꯔꯣꯏꯗꯕꯅꯣ?" ꯑꯃꯥꯏꯕ ꯇꯣꯂꯦꯟ ꯑꯁꯤ ꯂꯨꯁꯤꯒꯤ ꯃꯃꯤꯠꯇꯗꯤ ꯅꯤꯄꯥ ꯊꯣꯛꯆꯗꯕ ꯇꯨꯁꯣꯟꯕ ꯑꯃꯒꯨꯝ ꯍꯧꯖꯤꯛꯇꯤ ꯎꯔꯕꯅꯤ꯫ ꯃꯆꯥꯅꯤꯄꯥ ꯈꯨꯗꯣꯡꯊꯤꯕ ꯇꯥꯔꯕ ꯃꯇꯝꯁꯤꯗ ꯃꯍꯥꯛꯅ ꯌꯨꯝꯁꯤꯗ ꯁꯨꯔꯨ ꯁꯨꯔꯨ ꯅꯩꯁꯤꯟꯗꯨꯅ ꯂꯩꯕ ꯉꯝꯃꯤ ꯍꯥꯏꯗꯅ ꯈꯜꯂꯝꯃꯤ꯫ ꯅꯨꯃꯤꯗꯥꯡꯒꯤ ꯃꯝꯁꯤꯜꯂꯛꯂꯕ ꯃꯇꯝ ꯌꯧꯁꯤꯜꯂꯛꯄꯗ ꯄꯥꯎꯊꯥꯃꯩꯗꯣ ꯃꯀꯣꯛ ꯃꯔꯤ ꯏꯆꯥꯎ ꯆꯥꯎꯅ ꯃꯀꯣꯛ ꯍꯣꯠ ꯍꯣꯠꯇꯅ ꯑꯃꯥꯏꯕ ꯇꯣꯂꯦꯟꯒꯤ ꯃꯌꯨꯝꯗ ꯆꯪꯉꯤ꯫ ꯇꯣꯂꯦꯟꯁꯨ ꯃꯪꯒꯣꯜ ꯙꯥꯔꯤ ꯑꯗꯨꯗ ꯐꯝꯗꯨꯅ ꯃꯪꯂꯒ ꯂꯩ꯫ ꯄꯥꯎꯊꯥꯃꯩꯅ, "ꯑꯣꯖꯥ ꯑꯃꯥꯏꯕ꯫" ꯇꯣꯂꯦꯟ ꯍꯔꯥꯎꯕ ꯃꯥꯏꯊꯣꯡ ꯄꯨꯅ, "ꯏꯕꯨꯡꯉꯣ ꯄꯥꯎꯊꯥꯃꯩ, ꯅꯪ ꯌꯥꯔꯦ ꯅꯠꯇ꯭ꯔꯥ?" "ꯑꯣꯖꯥ ꯑꯃꯥꯏꯕ, ꯑꯩꯕꯨ ꯀꯔꯤ ꯍꯥꯏꯅ ꯈꯨꯝꯒꯗꯕꯅꯣ?" "ꯍꯣꯏ, ꯌꯥꯖꯔꯦ꯫ ꯅꯅꯥꯎ ꯑꯩꯒꯤ ꯊꯋꯥꯏ ꯈꯨꯕꯥꯛꯇ ꯍꯥꯞꯅ ꯆꯠꯆꯔꯒꯦ꯫ ꯑꯗꯨꯒ ꯏꯕꯨꯡꯉꯣ ꯂꯥꯏꯉꯝ ꯑꯗꯨꯕꯨ ꯑꯩꯅ ꯉꯝꯖꯕꯤ ꯊꯥꯗꯅ ꯀꯟꯕꯁꯨ ꯉꯝꯖꯕ ꯑꯣꯏꯖꯒꯦ, ꯑꯃꯥꯏꯕ ꯇꯣꯂꯦꯟ꯫" ꯇꯣꯂꯦꯟ ꯀꯌꯥꯗ ꯅꯨꯡꯉꯥꯏꯔꯕ꯫ "ꯅꯪꯅ ꯁꯣꯏꯗꯅ ꯌꯥꯔꯛꯀꯅꯤ ꯍꯥꯏꯕꯁꯤꯁꯨ ꯑꯩꯅ ꯈꯪꯏ꯫ ꯑꯩꯒꯤ ꯏꯆꯥꯅꯤꯄꯥ ꯅꯍꯥꯛꯅ ꯊꯋꯥꯏ ꯀꯟꯕꯤꯕꯒꯨꯝ ꯅꯪꯒꯤꯁꯨ ꯅꯆꯥꯅꯤꯄꯥꯗꯣ ꯑꯩꯅ ꯀꯟꯕꯤꯒꯗꯧꯔꯤꯕꯅꯤ꯫ ꯂꯥꯎ, ꯏꯌꯥꯝꯕ ꯏꯊꯥꯅꯨꯡꯗ ꯅꯪꯕꯨ ꯑꯃꯨꯛꯇ ꯆꯦꯠꯅ ꯀꯣꯟꯒꯦ ꯂꯥꯎ꯫" ꯄꯥꯎꯊꯥꯃꯩ ꯑꯗꯨ ꯑꯃꯥꯏꯕ ꯇꯣꯂꯦꯟꯅ ꯅꯨꯡꯁꯤꯅ ꯀꯣꯟꯕꯤꯔꯝꯃꯤ꯫ ꯃꯇꯝꯗꯤ ꯑꯗꯨꯝ ꯍꯧꯖꯤꯟꯈꯤ꯫ ꯑꯍꯤꯡꯒꯤ ꯃꯇꯝ, ꯆꯕꯨꯛꯀꯤ ꯃꯇꯝ ꯑꯁꯤꯗꯅꯤ꯫ ꯅꯥꯀꯜ ꯑꯁꯣꯝꯅ ꯏꯕꯨꯙꯧ ꯃꯥꯔꯖꯤꯡ ꯃꯍꯥꯛꯀꯤ ꯆꯤꯡꯗꯣꯜ, ꯏꯕꯨꯙꯧ ꯃꯥꯔꯖꯤꯡ ꯃꯍꯥꯛꯀꯤ ꯈꯨꯕꯝ ꯂꯩꯔꯤꯕꯗꯨꯒꯤ ꯃꯇꯥꯏ ꯑꯃꯗ ꯆꯪꯖꯐꯝ ꯂꯧꯗꯨꯅ ꯂꯩꯔꯤꯕ ꯆꯣꯊꯦ ꯑꯃꯗꯤ ꯇꯔꯨꯏ, ꯃꯈꯣꯏ ꯑꯅꯤꯃꯛꯇꯨ ꯃꯈꯣꯏꯅ ꯇꯧꯈꯤꯕ ꯐꯠꯇꯕ ꯊꯕꯛ ꯀꯌꯥꯗꯕꯨ ꯅꯤꯡꯁꯤꯡ ꯑꯍꯤꯡ ꯑꯁꯤꯗ ꯈꯣꯝꯂꯦꯟ ꯇꯨꯡꯒꯨꯟ ꯇꯥꯟꯗꯈꯩ ꯋꯥꯔꯤ ꯁꯥꯟꯅꯔꯝꯃꯤ꯫ ꯆꯣꯊꯦꯅ, "ꯇꯔꯨꯏ, ꯄꯪꯂꯕ ꯋꯥꯈꯜ, ꯆꯦꯜꯂꯕ ꯅꯄꯨꯔꯣꯏꯕ ꯑꯩꯒꯤ ꯅꯥꯛꯇ ꯂꯩꯕꯗꯒꯤ ꯅꯪꯁꯨ ꯍꯧꯖꯤꯛꯇꯤ ꯋꯥꯕꯁꯤ ꯄꯨꯟꯅ ꯌꯥꯎꯃꯤꯟꯅꯔꯤꯗꯣ꯫ ꯅꯪꯒꯤꯗꯤ ꯅꯔꯥꯜ ꯂꯩꯖꯕꯅꯤ꯫ ꯏꯈꯣꯡ ꯏꯈꯨꯠ ꯌꯣꯠꯂꯤꯡ ꯊꯥꯡꯂꯕꯒꯨꯝ ꯍꯧꯖꯤꯛꯇꯤ ꯏꯕꯨꯙꯧ ꯃꯥꯔꯖꯤꯡ ꯃꯍꯥꯛꯀꯤ ꯆꯤꯡꯁꯤꯗꯒꯤ ꯀꯨꯝꯊꯅ ꯍꯤꯡꯕꯁꯨ ꯉꯝꯖꯗ꯭ꯔꯦ꯫ ꯅꯪꯁꯦ ꯑꯩꯅ ꯌꯥꯝꯅ ꯋꯥꯍꯜꯂꯦꯀꯣ ꯇꯔꯨꯏ꯫" ꯇꯔꯨꯏꯅ, "ꯑꯗꯨꯝꯅ ꯍꯥꯏꯒꯅꯨ꯫ ꯅꯅꯥꯎ ꯑꯣꯏꯕꯤ ꯑꯩꯗꯤ ꯅꯍꯥꯛꯅ ꯑꯋꯥꯕ ꯇꯥꯔꯕ ꯃꯇꯝꯗꯁꯨ ꯅꯪꯒꯤ ꯅꯅꯥꯛꯇ ꯂꯦꯡꯗꯨꯅ ꯂꯩꯒꯅꯤ꯫ ꯅꯍꯥꯛꯀꯤ ꯅꯨꯡꯉꯥꯏꯕ ꯃꯇꯝꯗꯁꯨ ꯅꯅꯥꯎ ꯑꯩꯕꯨꯁꯨ ꯁꯔꯨꯛ ꯌꯥꯍꯟꯕꯤꯌꯨ꯫ ꯃꯁꯤꯕꯨ ꯅꯠꯇꯕ꯭ꯔꯥ ꯑꯁꯦꯡꯕ ꯅꯨꯡꯁꯤꯕ?" ꯆꯣꯊꯦꯅ, "ꯇꯔꯨꯏ, ꯅꯪꯒꯨꯝꯕ ꯅꯨꯄꯤꯁꯤ ꯑꯇꯥꯡꯕꯅꯤꯀꯣ꯫ ꯅꯄꯨꯟꯁꯤ ꯆꯨꯞꯄ ꯅꯄꯨꯔꯣꯏꯕ ꯑꯩꯒ ꯂꯣꯏꯅꯕ ꯐꯪꯖꯅ ꯅꯨꯡꯉꯥꯏꯅ ꯂꯩꯕ ꯉꯝꯖꯧ꯫ ꯑꯅꯥ ꯑꯌꯦꯛ ꯌꯥꯎꯗꯅ ꯅꯨꯡꯉꯥꯏꯅ ꯂꯩꯖꯧ꯫" ꯇꯔꯨꯏꯅ, "ꯏꯕꯥꯅꯤ ꯅꯨꯡꯁꯤ ꯆꯥꯟꯅꯅ ꯂꯩꯃꯤꯟꯅꯒꯗꯕꯅꯤ꯫ ꯆꯤꯡꯗꯣꯜ ꯑꯁꯤꯗ ꯂꯩꯔꯕꯁꯨ ꯏꯕꯨꯙꯧ ꯃꯥꯔꯖꯤꯡ ꯃꯍꯥꯛꯀꯤ ꯊꯧꯒꯜ ꯐꯪꯅ ꯅꯨꯡꯉꯥꯏꯅ ꯂꯩꯖꯕꯁꯤꯅ ꯐꯠꯇ꯭ꯔꯥ? ꯌꯦꯛꯅꯕ ꯐꯠꯇ꯭ꯔꯕ ꯁꯥꯔꯣꯏ ꯉꯥꯔꯣꯏ ꯑꯃꯝꯕ ꯇꯥꯏꯕꯪꯄꯥꯗꯒꯤ ꯂꯥꯛꯄꯁꯤꯡ ꯑꯗꯨꯅ ꯂꯝꯕꯤ ꯊꯠꯂꯒ ꯂꯩꯖꯁꯅꯨ꯫ ꯀꯌꯥꯝ ꯀꯨꯏꯅꯕꯨ ꯂꯩꯕ ꯉꯝꯒꯗꯕꯅꯣ? ꯑꯩꯈꯣꯏꯒꯤ ꯃꯥꯏꯀꯩꯗ ꯑꯃꯥꯏꯕ ꯇꯣꯂꯦꯟꯁꯨ ꯂꯩꯔꯤ, ꯃꯥꯏꯀꯩ ꯉꯥꯛꯄ ꯈꯣꯌꯨꯝ ꯂꯥꯏ ꯃꯔꯤꯁꯨ ꯂꯩꯔꯤ꯫ ꯈꯨꯠꯂꯥꯏ ꯃꯇꯤꯛ ꯆꯥꯅ ꯄꯥꯏꯔꯕ ꯈꯣꯌꯨꯝ ꯂꯥꯏ ꯐꯠꯇꯕꯁꯤꯡ ꯑꯗꯨꯕꯨ ꯈꯨꯠꯂꯥꯏ ꯃꯇꯤꯛ ꯆꯥꯅ ꯄꯥꯏꯔꯦ ꯍꯥꯏꯗꯅ ꯐꯠꯇꯕ ꯈꯣꯌꯨꯝ ꯂꯥꯏ ꯑꯁꯤꯅ ꯃꯨꯛꯆꯔꯤꯕꯁꯤ ꯀꯌꯥꯝ ꯀꯨꯏꯅꯕꯨ ꯃꯨꯛꯆꯕ ꯉꯝꯒꯗꯕꯅꯣ?" ꯆꯣꯊꯦꯅ, "ꯉꯥꯏꯈꯣ ꯇꯔꯨꯏ, ꯃꯈꯣꯜꯁꯤ ꯇꯥꯕ꯭ꯔꯥ?" "ꯀꯔꯤ ꯃꯈꯣꯜꯅꯣ?" "ꯂꯥꯡꯒꯣꯏ ꯁꯪꯒꯣꯜ ꯑꯃꯅ ꯏꯕꯨꯙꯧ ꯃꯥꯔꯖꯤꯡ ꯃꯍꯥꯛꯀꯤ ꯈꯨꯕꯝ ꯑꯁꯤꯒꯤ ꯃꯅꯤꯡ ꯑꯁꯣꯝꯗ ꯈꯣꯡꯃꯥꯡ ꯊꯥꯡꯒꯠꯇꯅ ꯍꯧꯅ ꯍꯧꯅ ꯈꯣꯡꯂꯤꯕꯁꯤ ꯇꯥꯔꯕ꯭ꯔꯥ?" "ꯇꯥꯔꯦ꯫ ꯏꯕꯨꯙꯧ ꯃꯥꯔꯖꯤꯡ ꯃꯍꯥꯛꯀꯤ ꯈꯨꯅꯦꯁꯥ ꯁꯥꯃꯗꯣꯟ ꯑꯌꯥꯡꯕ ꯃꯥꯂꯪ ꯈꯣꯡꯂꯦꯠꯅꯕ ꯉꯝꯕ ꯁꯒꯣꯜ ꯑꯗꯨ ꯁꯣꯏꯗꯅ ꯑꯣꯏꯔꯝꯒꯅꯤꯗ꯫ ꯃꯥꯅꯤ꯫ ꯑꯗꯨꯕꯨ ꯑꯩꯈꯣꯏꯅ ꯉꯁꯤ ꯐꯥꯎ ꯃꯐꯝ ꯑꯁꯤꯗ ꯂꯩꯔꯛꯄꯗ ꯑꯁꯨꯝꯅ ꯑꯃꯨꯛꯇꯗꯤ ꯑꯍꯤꯡꯒꯤ ꯃꯇꯝꯗ ꯈꯣꯡꯗꯤ ꯈꯣꯡꯗꯕꯅꯤꯁꯤ꯫ ꯀꯩꯗꯧꯔꯕꯖꯥꯠꯅꯣ? ꯑꯩ ꯍꯥꯏꯐꯦꯠꯇꯪ ꯌꯦꯡꯂꯨꯒꯦꯗꯅ꯫ ꯇꯔꯨꯏꯅ, ꯆꯪꯕꯤꯔꯨꯒꯅꯨ꯫ ꯈꯣꯌꯨꯝ ꯂꯥꯏꯒꯤ ꯃꯇꯤꯛ ꯆꯦꯜꯕ ꯁꯒꯣꯜꯅꯤ꯫ ꯀꯔꯤꯒꯨꯝꯕ ꯊꯪꯅꯕ ꯃꯤꯀꯨꯞꯇ ꯁꯧꯔꯥꯡꯅ ꯃꯆꯤꯡ ꯃꯁꯣꯜ ꯅꯥꯏꯅ ꯅꯉꯣꯟꯗ ꯑꯗꯨꯝ ꯑꯣꯟꯁꯟꯅ ꯇꯥꯟꯅꯔꯛꯂꯕꯗꯤ ꯅꯪꯅ ꯆꯦꯟꯕ ꯉꯝꯂꯣꯏ꯫ ꯃꯈꯣꯏ ꯑꯅꯤꯃꯛꯇꯣ ꯑꯁꯨꯝꯅ ꯋꯥꯔꯤ ꯁꯥꯔꯒ ꯂꯩꯔꯤꯉꯩ ꯆꯔꯛꯇ ꯏꯕꯨꯙꯧ ꯃꯥꯔꯖꯤꯡ ꯃꯍꯥꯛꯀꯤ ꯆꯤꯡꯈꯣꯡ ꯑꯁꯤꯗ ꯗꯝ ꯗꯝ ꯍꯥꯏꯗꯨꯅ ꯀꯔꯤꯒꯨꯝꯕ ꯑꯔꯨꯝꯕ ꯄꯣꯠꯁꯛ ꯑꯃꯅ ꯂꯩꯃꯥꯏꯗ ꯊꯥꯔꯒ ꯆꯤꯡ ꯑꯁꯤꯕꯨ ꯊꯛ ꯊꯛ ꯅꯤꯛꯍꯜꯂꯛꯂꯝꯃꯤ꯫ ꯃꯈꯣꯏ ꯑꯅꯤꯃꯛꯇꯨ ꯈꯪꯉꯤ꯫ ꯇꯔꯨꯏ ꯆꯣꯊꯦꯒꯤ ꯃꯊꯥꯗ ꯆꯦꯠꯅ ꯀꯣꯟꯁꯤꯟꯖꯩ꯫ ꯃꯇꯝ ꯑꯁꯤꯗ ꯏꯕꯨꯙꯧ ꯃꯥꯔꯖꯤꯡ ꯃꯍꯥꯛꯁꯨ ꯈꯨꯕꯝ ꯅꯨꯡ ꯑꯗꯨꯗ ꯃꯍꯥꯛ ꯂꯦꯡꯗꯅ ꯂꯩꯕ ꯉꯝꯂꯛꯇ꯭ꯔꯤ꯫ ꯁꯥꯎꯔꯥꯡꯅꯕ ꯃꯥꯏꯊꯣꯡ ꯄꯨꯅ ꯈꯣꯟꯖꯦꯜ ꯍꯧꯅ ꯁꯛꯇꯝꯗꯤ ꯎꯍꯟꯗꯅ ꯂꯥꯎꯔꯛꯏ, "ꯀꯔꯝꯕ ꯃꯆꯣꯡ ꯄꯥꯛ ꯅꯥꯏꯗꯕ, ꯄꯥꯔꯤ ꯄꯨꯔꯤ ꯈꯪꯗꯕ, ꯂꯝꯍꯦꯟ ꯇꯨꯍꯦꯟꯕ, ꯈꯣꯌꯨꯝ ꯐꯠꯇꯕ ꯀꯅꯥꯅꯣ? ꯅꯕꯨꯙꯧ ꯑꯩ ꯑꯁꯤ ꯀꯅꯥꯅꯣ ꯍꯥꯏꯕ ꯈꯪꯂꯕ ꯅꯠꯇ꯭ꯔꯥ? ꯅꯀꯣꯛ ꯅꯔꯨ ꯐꯣꯏꯗꯠꯅ ꯃꯔꯨ ꯐꯪꯅ ꯃꯨꯊꯠꯂꯨ ꯍꯥꯏꯕ꯭ꯔꯥ? ꯅꯈꯣꯏꯅ ꯅꯔꯦꯜ ꯐꯔꯦ ꯍꯥꯏꯗꯅ ꯑꯩꯒꯤ ꯆꯤꯡꯈꯣꯡꯗ ꯑꯗꯨꯝꯅ ꯇꯧꯕ ꯍꯧꯅꯕ꯭ꯔꯣ? ꯂꯩꯔꯝꯕꯗꯧ ꯈꯪꯒꯅꯤ!" ꯑꯁꯤ ꯍꯥꯏꯔꯒ ꯏꯕꯨꯙꯧ ꯃꯥꯔꯖꯤꯡ ꯃꯍꯥꯛꯀꯤ ꯃꯇꯤꯛ ꯃꯌꯥꯏ ꯂꯩꯔꯕ ꯂꯥꯏ ꯀꯥꯡꯖꯩ ꯑꯗꯣ ꯈꯨꯕꯝ ꯅꯨꯡ ꯑꯗꯨꯗꯒꯤ ꯁꯥꯐꯨ ꯑꯀꯟꯕ ꯑꯊꯨꯕ ꯑꯃꯒ ꯂꯣꯏꯅꯅ ꯄꯥꯏꯊꯣꯛꯈ꯭ꯔꯦ꯫ ꯆꯤꯡꯈꯣꯡ ꯑꯁꯣꯝꯗ ꯂꯥꯏ ꯐꯠꯇꯕ ꯃꯌꯥꯝꯅ ꯃꯍꯧ ꯀꯥꯗꯅ ꯀꯥꯏꯍꯧꯔꯤꯕꯁꯤꯡ ꯑꯗꯨꯗ ꯀꯥꯡꯖꯩꯁꯤꯡ ꯑꯗꯨꯅ ꯊꯥ ꯊꯥꯗꯅ ꯂꯥꯏ ꯐꯠꯇꯕ ꯃꯌꯥꯝ ꯑꯗꯣ ꯃꯔꯨ ꯃꯔꯥ ꯊꯨꯗꯦꯛꯅ ꯐꯨꯊꯕ ꯍꯧꯔꯛꯂꯝꯃꯤ꯫ ꯀꯥꯡꯖꯩꯗꯨ ꯃꯊꯟꯇ ꯀꯣꯏꯄꯥꯏ ꯄꯥꯏ꯫ ꯂꯥꯏ ꯐꯠꯇꯕ ꯃꯌꯥꯝ ꯑꯗꯣ ꯆꯣꯊꯦ ꯑꯃꯗꯤ ꯇꯔꯨꯏ ꯑꯁꯤꯕꯨ ꯄꯨꯅꯕꯒꯤꯗꯃꯛꯇ ꯆꯀ꯭ꯔꯤ ꯇꯧꯔꯝꯕꯗꯣ ꯈꯥꯡꯕ ꯉꯝꯗꯗꯅ ꯍꯧ ꯊꯥꯗꯅ ꯆꯤꯡꯈꯣꯡꯁꯤꯗꯒꯤ ꯇꯥꯝꯅ ꯆꯦꯟꯊꯣꯛꯈ꯭ꯔꯦ꯫ ꯃꯃꯩ ꯊꯪꯗ ꯆꯩꯁꯨ ꯑꯗꯣ ꯑꯃꯨꯛ ꯍꯟꯖꯟꯅ ꯂꯥꯏꯒꯤ ꯈꯨꯕꯝ ꯃꯅꯨꯡ ꯑꯗꯨꯗ ꯑꯃꯨꯛ ꯆꯪꯈꯤꯔꯝꯃꯤ꯫ ꯑꯉꯛ ꯑꯉꯛꯄ ꯊꯧꯗꯣꯛ ꯀꯌꯥꯅꯤ ꯇꯔꯨꯏ ꯑꯃꯗꯤ ꯁꯣꯊꯤꯒꯤ ꯃꯃꯤꯠꯇ ꯏꯕꯨꯙꯧ ꯃꯍꯥꯛꯅ ꯎꯍꯜꯂꯔꯤꯕꯁꯤ꯫ ꯃꯈꯣꯏ ꯑꯅꯤꯗꯤ ꯃꯁꯥ ꯊꯛ ꯊꯛ ꯅꯤꯛꯅ ꯃꯈꯨꯠ ꯑꯅꯤ ꯂꯣꯟꯅꯅ "ꯏꯕꯨꯙꯧ, ꯑꯩꯈꯣꯏꯕꯨ ꯉꯥꯛꯊꯣꯛ ꯁꯦꯟꯗꯣꯛꯄꯤꯌꯨꯀꯣ" ꯍꯥꯏꯅ ꯈꯨꯔꯨꯝꯖꯔꯒ ꯂꯩꯔꯤ꯫ ꯃꯇꯝꯗꯤ ꯑꯗꯨꯃꯛ ꯍꯧꯖꯤꯟꯈꯤ꯫ ꯃꯊꯪꯒꯤ ꯅꯨꯃꯤꯠ ꯑꯌꯨꯛ ꯌꯦꯟꯕ ꯑꯉꯟꯕꯗꯅꯤ꯫ ꯅꯣꯡ ꯃꯄꯨꯡ ꯐꯥꯅ ꯉꯥꯜꯂꯔꯤ꯫ ꯍꯥꯏꯅꯈꯤꯕꯒꯤ ꯃꯇꯨꯡ ꯏꯟꯅ ꯄꯥꯎꯊꯥꯡꯕ ꯑꯗꯨꯁꯨ ꯃꯍꯥꯛꯀꯤ ꯐꯤꯌꯣꯝ ꯆꯥꯌꯣꯝ ꯆꯥꯒꯗ ꯊꯛꯀꯗꯕ ꯅꯨꯃꯤꯠ ꯀꯌꯥꯅꯤꯒꯤ ꯅꯝꯕꯣ ꯄꯣꯔꯒ ꯇꯝꯌꯥꯊꯦꯜ ꯈꯨꯜ ꯑꯁꯤꯒꯤ ꯋꯥꯡꯃ ꯁꯣꯝꯗ ꯃꯈꯨꯠꯇ ꯆꯩꯁꯨ ꯄꯥꯏꯅ ꯆꯠꯈ꯭ꯔꯦ꯫ ꯑꯃꯥꯏꯕ ꯇꯣꯂꯦꯟꯅ ꯇꯥꯛꯂꯛꯄ ꯂꯝꯕꯤ ꯑꯁꯣꯝꯗ꯫ ꯄꯥꯎꯊꯥꯡꯃꯩ ꯑꯁꯤ ꯃꯃꯥꯡꯒꯤ ꯃꯇꯝꯗꯗꯤ ꯆꯠꯇ꯭ꯔꯤꯕꯅꯤꯅ ꯈꯔꯗꯤ ꯈꯧꯇꯛ ꯆꯥꯔꯝꯃꯤ꯫ ꯑꯗꯨꯕꯨ ꯂꯝꯕꯤ ꯑꯗꯨꯃꯛ ꯇꯥꯛꯂꯛꯂꯕꯅꯤꯅ ꯈꯪꯂꯗꯤ ꯈꯪꯂꯒꯅꯤ ꯍꯥꯏꯕꯒꯤ ꯃꯇꯥꯒꯨꯝ ꯈꯣꯡꯁꯥꯟꯈ꯭ꯔꯦ꯫ ꯅꯥꯀꯜ ꯑꯁꯣꯝꯗꯅ ꯉꯁꯤ ꯑꯌꯨꯛ ꯌꯦꯟꯗꯥ ꯑꯉꯟꯕꯁꯤꯗ ꯀꯥꯔꯣꯡꯅ ꯂꯥꯏ ꯄꯥꯔꯤꯗ ꯍꯦꯛꯇꯃꯛ ꯒ꯭ꯔꯤꯒꯤ ꯇꯛꯂꯝꯃꯤ꯫ "ꯏꯕꯨꯡꯉꯣ ꯂꯥꯏ ꯄꯥꯔꯤ, ꯉꯁꯤ ꯑꯁꯤ ꯍꯥꯏꯅꯈꯤꯕ ꯅꯨꯃꯤꯠ ꯑꯗꯣ ꯑꯣꯏꯔꯝꯂꯅꯤꯗꯅ, ꯈꯣꯡꯁꯥꯜꯂꯁꯤ, ꯊꯤꯟꯊꯕ ꯇꯧꯔꯔꯣꯏꯁꯤ꯫ ꯃꯇꯝ ꯀꯨꯏꯅ ꯂꯩꯊꯕ ꯍꯧꯅꯗꯦꯅꯦ ꯏꯕꯨꯡꯉꯣ꯫ ꯈꯣꯡꯁꯥꯟꯅꯕ ꯇꯧꯔꯁꯤꯅꯦ꯫ ꯑꯩꯒꯤ ꯏꯆꯥꯅꯨꯄꯤꯒꯤ ꯋꯥꯁꯛ ꯑꯗꯣ ꯑꯩꯕꯨ ꯉꯥꯛꯄ ꯉꯝꯍꯟꯕꯤꯔꯣ꯫" ꯂꯥꯏ ꯄꯥꯔꯤꯅ꯫ ꯑꯣꯟꯊꯣꯛꯅꯁꯨ ꯈꯣꯡ ꯌꯥꯡꯈ꯭ꯔꯦꯗ ꯃꯁꯤꯒꯤ ꯑꯍꯜ ꯑꯁꯤ꯫ "ꯉꯁꯤꯁꯤꯕꯨ ꯅꯤꯅꯤ ꯆꯟꯕ ꯅꯠꯇꯕ꯭ꯔꯅꯦ? ꯏꯕꯨꯡꯉꯣ, ꯏꯕꯨꯡꯉꯣ ꯂꯥꯏ ꯄꯥꯔꯤ, ꯍꯨꯝꯅꯤꯅꯤ, ꯆꯠꯂꯁꯤꯗꯣ ꯉꯁꯤꯗꯒꯤ꯫" "ꯍꯥ, ꯍꯥ, ꯍꯥ꯫ ꯉꯁꯤꯃꯛ ꯍꯧꯖꯤꯛꯃꯛꯇꯤ ꯆꯠꯂꯔꯣꯏꯁꯤ꯫ ꯍꯌꯦꯡ ꯑꯌꯨꯛ ꯌꯦꯟꯗꯥ ꯑꯉꯟꯕꯗ ꯆꯠꯂꯁꯤ꯫ ꯉꯁꯤꯗꯤ ꯑꯩꯈꯣꯏ ꯈꯨꯜ ꯑꯁꯤꯒꯤ ꯃꯁꯛ ꯅꯥꯏꯔꯕ ꯀꯨꯝꯍꯩ ꯑꯃꯈꯛ ꯂꯩ꯫ ꯀꯨꯝꯍꯩ ꯑꯁꯤ ꯑꯩꯅ ꯃꯄꯨꯡ ꯑꯣꯏꯅ ꯊꯧꯕꯨ ꯑꯣꯏꯅ ꯑꯃꯗꯤ ꯃꯁꯥꯟꯅꯔꯣꯏ ꯑꯃ ꯑꯣꯏꯅ ꯄꯥꯡꯊꯣꯛꯀꯗꯕꯅꯤ꯫ ꯅꯪꯒꯤ ꯄꯪꯂꯕ, ꯁꯣꯏꯔꯕ ꯑꯍꯜ ꯃꯤꯠꯌꯦꯡ ꯑꯃꯨꯛꯇꯗꯤ ꯁꯝꯈꯩꯌꯨꯗꯅ ꯉꯁꯤ ꯑꯁꯤ꯫ ꯂꯥꯏ ꯄꯥꯔꯤꯅ ꯍꯥꯏꯔꯤꯕ ꯀꯨꯝꯍꯩ ꯑꯁꯤꯕꯨ ꯀꯌꯥꯃꯨꯛ ꯌꯥꯝꯅ ꯐꯥꯎꯕ, ꯀꯌꯥꯃꯨꯛ ꯌꯥꯝꯅ ꯅꯨꯡꯉꯥꯏꯕ ꯀꯨꯝꯍꯩ ꯑꯣꯏꯔꯕꯖꯥꯠꯅꯣ ꯍꯥꯏꯗꯅ ꯀꯥꯔꯣꯡꯁꯨ, "ꯐꯔꯦ, ꯐꯔꯦ꯫ ꯍꯌꯦꯡꯒꯤ ꯅꯨꯃꯤꯠꯇꯒꯤꯗꯤ ꯑꯩ ꯃꯈꯥ ꯇꯥꯅ ꯁꯪꯊꯕ ꯉꯝꯂꯔꯣꯏꯀꯣ꯫ ꯉꯁꯤ ꯐꯥꯎꯕꯗꯤ ꯅꯈꯣꯏꯒꯤ ꯀꯨꯝꯍꯩꯗꯨ ꯌꯦꯡꯕꯤꯔꯒꯦ꯫ ꯀꯌꯥꯃꯨꯛ ꯌꯥꯝꯅ ꯅꯨꯡꯉꯥꯏꯖꯗꯅ ꯑꯩꯈꯣꯏꯒꯤ ꯈꯨꯜꯒꯤ ꯀꯨꯝꯍꯩꯗꯒꯤꯁꯨ ꯍꯦꯜꯂꯝꯂꯣꯏ꯫" "ꯀꯔꯤ ꯍꯥꯏꯕ ꯍꯥꯏ? ꯀꯌꯥꯃꯨꯛ ꯅꯨꯡꯉꯥꯏꯖꯗꯅ ꯍꯥꯏꯕ?" "ꯅꯠꯇꯦ, ꯅꯠꯇꯦ ꯏꯕꯨꯡꯉꯣ꯫ ꯑꯩꯈꯣꯏꯒꯤ ꯈꯨꯜꯒꯤꯁꯨ ꯀꯨꯝꯍꯩ ꯑꯃ ꯂꯩ꯫ ꯃꯗꯨꯒꯨꯝꯅ ꯅꯨꯡꯉꯥꯏꯔꯝꯒꯅꯤ ꯅꯈꯣꯏꯒꯤꯗꯨꯁꯨ ꯍꯥꯏꯗꯨꯅ ꯍꯥꯏꯕꯅꯤꯗ꯫ ꯑꯗꯨꯗꯤ ꯑꯍꯟ, ꯉꯥꯏꯍꯥꯛ ꯂꯩꯔꯕꯗꯤ ꯈꯨꯜꯒꯤ ꯃꯤꯌꯥꯝꯁꯤꯡ ꯃꯔꯥꯡ ꯃꯔꯥꯡ ꯈꯨꯜꯒꯤ ꯃꯌꯥꯏꯒꯤ ꯂꯝꯄꯥꯛ ꯑꯁꯣꯝꯗ ꯂꯥꯛꯅꯔꯛꯂꯒ ꯅꯪꯁꯨ ꯅꯐꯤ ꯅꯔꯣꯜ ꯁꯦꯠꯆꯤꯜꯂꯒ ꯂꯥꯛꯆꯔꯣ, ꯑꯩ ꯍꯜꯂꯝꯂꯒꯦꯀꯣ꯫" ꯑꯁꯤ ꯍꯥꯏꯔꯒ ꯂꯥꯏ ꯄꯥꯔꯤꯗꯣ ꯃꯈ꯭ꯋꯥꯡꯗ ꯐꯤꯅ ꯈ꯭ꯋꯥꯡꯆꯦꯠ ꯁꯦꯠꯂꯒ ꯃꯁꯥ ꯃꯎ ꯐꯟꯅ ꯈꯨꯜꯒꯤ ꯂꯝꯄꯥꯛ ꯑꯁꯣꯝꯗ ꯆꯠꯈꯤꯔꯝꯃꯤ꯫ ꯊꯣꯡꯒꯥꯜ ꯑꯁꯣꯝꯗ ꯃꯍꯥꯛꯀꯤ ꯃꯔꯣꯏ ꯃꯅꯥꯎ ꯃꯌꯥꯝ ꯑꯃꯗꯤ ꯃꯍꯥꯛꯀꯤ ꯃꯅꯥꯏ ꯃꯁꯦꯜꯁꯤꯡꯅ ꯉꯥꯏꯗꯨꯅ ꯂꯩꯔꯝꯃꯤ꯫ ꯂꯥꯏ ꯄꯥꯔꯤ ꯑꯁꯤ ꯈꯨꯜ ꯑꯁꯤꯒꯤ ꯃꯤꯌꯥꯝ ꯑꯁꯤꯅ ꯏꯀꯥꯏ ꯈꯨꯝꯅꯕ ꯃꯄꯥꯡꯒꯜ ꯀꯜꯂꯕ ꯃꯤꯁꯛ ꯑꯃꯁꯨ ꯑꯣꯏꯔꯤ꯫ ꯈꯨꯜ ꯑꯁꯤꯒꯤ ꯈꯨꯂꯥꯛꯄꯅ ꯐꯥꯎꯕ ꯊꯥꯛ ꯋꯥꯡꯅ ꯊꯥꯡꯒꯠꯄꯤꯔꯤꯕꯅꯤ꯫ ꯂꯥꯏ ꯄꯥꯔꯤꯅ ꯍꯥꯏꯕ ꯈꯨꯗꯤꯡꯃꯛ ꯃꯈꯣꯏꯅ ꯌꯥꯗꯕ ꯉꯝꯕ ꯅꯠꯇꯦ꯫ ꯀꯥꯔꯣꯡꯅ, "ꯀꯌꯥꯃꯨꯛ ꯌꯥꯝꯅ ꯅꯨꯡꯉꯥꯏꯖꯗꯅ ꯀꯨꯝꯍꯩ ꯂꯩꯀꯥꯏꯗꯨꯅ ꯃꯁꯤꯒꯤ ꯉꯔꯥꯡꯒꯤ ꯉꯥꯈꯥꯁꯤ ꯉꯥꯈꯥꯅ ꯉꯥꯔꯦꯟ ꯍꯧꯕ ꯍꯥꯏꯕꯗꯨꯅꯤ꯫ ꯌꯦꯡꯗꯗꯤ ꯌꯦꯡꯂꯒꯦ꯫ ꯃꯍꯥꯛꯅ ꯃꯨꯛꯂꯒ ꯆꯠꯂꯤꯕꯁꯤꯕꯨ ꯍꯣꯔꯦꯟ ꯃꯈꯣꯏꯒꯤ ꯃꯁꯥꯟꯅꯗ ꯁꯒꯥꯏ ꯆꯣꯡꯕꯤ ꯑꯣꯏꯔꯝꯕ꯭ꯔꯁꯨ ꯈꯪꯕ ꯅꯠꯇꯦ꯫ ꯍꯥ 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 ꯍꯥ" ꯍꯥꯏꯔꯒ ꯀꯥꯔꯣꯡ ꯑꯗꯨꯁꯨ ꯃꯐꯤ ꯂꯣꯏꯁꯤꯜꯂꯒ ꯃꯈꯣꯏ ꯈꯨꯜ ꯑꯁꯤꯒꯤ ꯃꯌꯥꯏ ꯂꯝꯄꯥꯛ ꯑꯗꯣꯝꯗ ꯀꯨꯝꯍꯩ ꯌꯦꯡꯉꯨꯅꯤ ꯍꯥꯏꯅ ꯃꯍꯥꯛꯁꯨ ꯊꯣꯔꯛꯂꯝꯃꯤ꯫